ꯄꯨꯟꯁꯤꯟꯕ ꯐꯩꯗꯅ, ꯄꯨꯟꯁꯤꯜꯂꯒ ꯃꯥꯅ ꯐꯦꯁ ꯇꯧꯅꯔꯒꯗꯤ ꯐꯩ꯫ ꯄꯥꯔꯇꯤ 50 ꯊꯣꯔꯛꯀꯅꯤ, ꯃꯤꯅ ꯇꯨꯠ ꯂꯥꯎꯅ ꯀꯥꯅꯤ꯫ ꯑꯗꯨꯒ ꯚꯣꯠ ꯁꯤꯠ 60ꯁꯤ ꯃꯅꯨꯡꯗ ꯑꯃꯈꯛꯇꯪ ꯀꯥꯔꯒ, ꯑꯅꯤꯈꯛꯇꯪ ꯀꯥꯔꯒ ꯒꯣꯔꯃꯦꯟ ꯄꯥꯏꯕꯗ ꯑꯆꯧꯕ ꯄꯥꯔꯇꯤꯗꯨꯒꯤ ꯃꯇꯨꯡ ꯏꯜꯂꯒ ꯌꯥꯎꯒꯦꯅ ꯑꯗꯨꯗꯒꯤ ꯍꯧꯅ ꯆꯒꯨꯝꯕꯗꯤ ꯑꯗꯨꯒꯤ ꯋꯥꯈꯜꯗ ꯇꯧ ꯂꯩꯔꯗꯤ ꯀꯗꯥꯏ ꯌꯥꯅꯤ ꯀꯣ? ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯖꯣꯏꯁ꯭ꯔꯤ ꯎꯁꯣꯝꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯉꯔꯥꯡ ꯑꯁꯤ ꯅ꯭ꯌꯨ ꯗꯦꯜꯂꯤꯒꯤ ꯀꯣꯟꯁꯇꯤꯇ꯭ꯌꯨꯁꯅꯦꯜ ꯀ꯭ꯂꯕꯇ ꯅꯣꯔꯠ ꯏꯁꯀꯤ ꯌꯥꯝꯅ ꯄꯣꯂꯤꯇꯤꯀꯦꯜ ꯂꯨꯆꯤꯡꯕ, ꯍꯥꯏꯗꯤ ꯌꯥꯝꯅ ꯃꯔꯨ ꯑꯣꯏꯕ ꯑꯦꯃꯤꯅꯦꯟꯠ ꯂꯤꯗꯔꯁ, ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯀꯦ ꯁꯥꯡꯃꯥ ꯑꯃꯗꯤ ꯇꯤꯄ꯭ꯔꯥ ꯃꯣꯊꯥ ꯁꯨꯄ꯭ꯔꯤꯃꯣ ꯄ꯭ꯔꯗ꯭ꯌꯣꯠ ꯀꯤꯁꯣꯔ ꯗꯦꯕꯔꯃꯥ ꯑꯃꯗꯤ ꯄꯤꯄꯜꯁ ꯄꯥꯔꯇꯤ ꯑꯣꯐ ꯑꯁꯥꯝꯒꯤ ꯐꯥꯎꯟꯗꯔ ꯗꯦꯅꯤꯌꯦꯜ ꯂꯪꯊꯥꯁꯥ, ꯃꯣꯏ ꯑꯍꯨꯝꯅ ꯄ꯭ꯔꯦꯁ ꯀꯣꯟꯐꯔꯦꯟꯁ ꯑꯃ ꯐꯝꯈꯤ꯫ ꯑꯗꯨꯒ ꯃꯁꯤꯗ ꯍꯥꯏꯕꯁꯤ ꯅꯣꯔꯠ ꯏꯁꯀꯤ ꯔꯤꯖꯅꯦꯜ ꯄꯥꯔꯇꯤꯁ ꯃꯌꯥꯝꯁꯦ ꯄꯨꯟꯁꯤꯟꯗꯨꯅ, ꯄꯣꯂꯤꯇꯤꯀꯦꯜ ꯄꯥꯔꯇꯤ ꯃꯌꯥꯝꯁꯦ ꯄꯨꯟꯁꯤꯟꯗꯨꯅ ꯑꯃꯠꯇ ꯑꯣꯏꯕ ꯄꯦꯟ ꯅꯣꯔꯠ ꯏꯁ ꯄꯥꯔꯇꯤ ꯑꯃ ꯅꯨꯃꯤꯠ 45ꯒꯤ ꯃꯅꯨꯡꯗ ꯁꯦꯝꯂꯒꯅꯤ ꯍꯥꯏꯅ ꯑꯗꯨꯃꯥꯏꯅ ꯂꯥꯎꯊꯣꯛꯈ꯭ꯔꯦ꯫ ꯑꯗꯨꯒ ꯁꯨꯃꯥꯏꯅ ꯄꯦꯟ ꯅꯣꯔꯠ ꯏꯁ ꯄꯥꯔꯇꯤ ꯑꯃ ꯁꯦꯝꯕꯒꯤ ꯄꯥꯟꯗꯝꯅ ꯅꯣꯔꯠ ꯏꯁ ꯔꯤꯖꯟꯒꯤ ꯑꯣꯏꯕ ꯁꯤꯡꯒꯜ ꯄꯣꯂꯤꯇꯤꯀꯦꯜ ꯚꯣꯏꯁ, ꯍꯧꯖꯤꯛꯀꯤ ꯏꯟꯗꯤꯌꯥꯗ ꯑꯩꯈꯣꯏꯒꯤ ꯁꯥꯎꯠ ꯕ꯭ꯂꯣꯛ ꯂꯩꯔꯦ, ꯋꯦꯁ, ꯏꯁ ꯃꯌꯥꯝ ꯂꯩꯔꯦ, ꯁꯤ ꯃꯌꯥꯝ ꯃꯔꯛꯁꯤꯗꯩꯁꯤꯗ ꯅꯣꯔꯠ ꯏꯁꯀꯤ ꯑꯣꯏꯕ ꯑꯈꯟꯅꯕ ꯑꯩꯈꯣꯏꯒꯤ ꯂꯝꯗꯝ ꯔꯤꯖꯟ ꯑꯁꯤꯒꯤ ꯏꯁꯨꯁ, ꯆꯦꯂꯦꯟꯖꯦꯁ ꯃꯌꯥꯝꯁꯦ ꯁꯤꯡꯒꯜ ꯚꯣꯏꯁ ꯑꯃ ꯑꯗꯨꯃꯥꯏꯅ ꯄꯨꯈꯠꯄ ꯉꯝꯅꯕꯒꯤꯗꯃꯛꯇ ꯑꯗꯨꯒꯨꯝꯕ ꯑꯩꯈꯣꯏꯒꯤ ꯅꯣꯔꯠ ꯏꯁꯇ ꯌꯨꯅꯥꯏꯇꯦꯗ ꯑꯣꯏꯕ ꯚꯣꯏꯁ ꯑꯃ, ꯀꯩꯅꯣ, ꯄꯨꯊꯣꯛꯅꯕꯒꯤꯗꯃꯛꯇ ꯁꯤꯒꯨꯝꯕ ꯄꯦꯟ ꯅꯣꯔꯠ ꯏꯁ ꯄꯥꯔꯇꯤ ꯑꯃ ꯁꯦꯝꯂꯒꯅꯤ, ꯅꯨꯃꯤꯠ 45ꯒꯤ ꯃꯅꯨꯡꯗ ꯁꯦꯝꯂꯒꯅꯤ ꯍꯥꯏꯅ ꯑꯗꯨꯃꯥꯏꯅ ꯂꯥꯎꯊꯣꯛꯄ ꯂꯩꯈ꯭ꯔꯦ꯫ ꯑꯗꯨꯒ ꯍꯥꯏꯔꯤꯕ ꯑꯦꯅꯥꯎꯟꯁꯃꯦꯟ, ꯍꯥꯏꯔꯤꯕ ꯑꯅꯧꯕ ꯃꯨꯚꯃꯦꯟ ꯑꯁꯤ ꯃꯤꯌꯥꯝꯅ ꯌꯥꯝꯅ ꯁꯧꯒꯠꯄ, ꯂꯦꯟꯃꯥꯔꯛ ꯑꯣꯏꯕ, ꯌꯥꯝꯅ ꯍꯤꯁꯇꯣꯔꯤꯛ ꯑꯣꯏꯕ ꯑꯗꯨꯒꯨꯝꯕ ꯃꯨꯚꯃꯦꯟꯅꯤ ꯍꯥꯏꯅ ꯊꯥꯒꯠꯄꯁꯨ ꯃꯌꯥꯝ ꯂꯩ꯫ ꯑꯗꯨꯕꯨ ꯅꯥꯀꯜ ꯑꯃꯔꯣꯝꯗ ꯀ꯭ꯔꯤꯇꯤꯛꯁꯤꯡꯅꯗꯤ ꯃꯁꯤ ꯖꯁ ꯄꯣꯂꯤꯇꯤꯀꯦꯜ ꯗꯦꯁꯄꯔꯦꯁꯟꯅꯤ ꯍꯥꯏꯕꯒꯤ ꯑꯗꯨꯒꯨꯝꯕ ꯀ꯭ꯔꯤꯇꯤꯁꯤꯖꯝꯁꯨ ꯃꯌꯥꯝ ꯑꯃ ꯂꯩ꯫ ꯃꯔꯨꯑꯣꯏꯅ CPIMꯒꯤ ꯖꯤꯇꯦꯟꯗ꯭ꯔ ꯆꯧꯙꯔꯤ, ꯃꯥ ꯑꯗꯒꯤ ꯃꯦꯘꯥꯂꯌꯥꯒꯤ ꯚꯣꯏꯁ ꯑꯣꯐ ꯄꯤꯄꯜꯁ ꯄꯥꯔꯇꯤ, VPP, ꯍꯥꯏꯔꯤꯕ ꯑꯅꯤ ꯑꯁꯤꯒꯤ ꯁ꯭ꯄꯣꯛꯁꯄꯔꯁꯟꯅ ꯍꯥꯏꯔꯤꯕ ꯃꯣꯏꯒꯤ ꯑꯅꯧꯕ ꯃꯨꯚꯃꯦꯟ ꯑꯁꯤ ꯖꯁ ꯄꯣꯂꯤꯇꯤꯀꯦꯜ ꯗꯦꯁꯄꯔꯦꯁꯟꯅꯤ, ꯄꯣꯂꯤꯇꯤꯀꯦꯜ ꯁꯔꯚꯥꯏꯚꯜꯅꯤ, ꯃꯁꯤꯗꯩꯁꯤꯗ ꯔꯤꯖꯟꯒꯤ ꯑꯣꯏꯕ ꯑꯗꯨꯒꯨꯝꯕ ꯊꯣꯏꯗꯣꯛ ꯍꯦꯟꯗꯣꯛꯄ ꯑꯅꯧꯕ ꯃꯦꯖꯔꯁ ꯑꯣꯔ ꯈꯣꯡꯊꯥꯡ ꯑꯣꯔ ꯚꯤꯖꯟꯗꯤ ꯎꯗꯦ ꯍꯥꯏꯕꯒꯤ ꯑꯗꯨꯒꯨꯝꯕ ꯀ꯭ꯔꯤꯇꯤꯁꯤꯖꯝ ꯃꯌꯥꯝ ꯑꯃꯁꯨ ꯂꯩꯔꯤ꯫ ꯑꯗꯨꯒ ꯉꯁꯤꯒꯤ ꯑꯩꯈꯣꯏꯅ ꯃꯅꯤꯄꯨꯔꯗ ꯑꯩꯈꯣꯏ ꯅꯣꯔꯠ ꯏꯁ ꯈꯛꯇ ꯅꯠꯇꯕꯤꯗ ꯃꯅꯤꯄꯨꯔꯗꯁꯨ ꯑꯩꯈꯣꯏꯒꯤ NPPꯒꯤ ꯄꯥꯔꯇꯤ ꯑꯁꯤ ꯌꯥꯝꯅ ꯂꯤꯡꯅ ꯂꯩꯕꯅꯤꯅ, ꯉꯁꯤꯒꯤ ꯗꯤꯁꯀꯁꯟꯁꯤꯗꯩꯁꯤꯗ ꯑꯩꯈꯣꯏꯅ NPPꯒꯤ ꯃꯥꯏꯀꯩꯗꯒꯤꯁꯨ ꯁꯔꯨꯛ ꯌꯥꯕꯤꯅꯕ ꯍꯥꯏꯅ ꯑꯗꯨꯃꯥꯏꯅ ꯍꯥꯏꯖꯈꯤꯕꯅꯤ꯫ ꯑꯗꯨꯕꯨ ꯀꯔꯤꯒꯨꯝꯕ ꯏꯟꯀꯟꯚꯤꯅꯤꯌꯦꯟꯁ ꯈꯔꯗꯒꯤ ꯉꯁꯤ NPPꯒꯤ ꯃꯤꯍꯨꯠꯇꯤ ꯁꯔꯨꯛ ꯌꯥꯕ ꯉꯝꯖꯔꯔꯣꯏ꯫ ꯉꯁꯤ ꯑꯩꯈꯣꯏꯒꯤ ꯇꯣꯄꯤꯛ ꯑꯁꯤ "Can the North East unite politically?" ꯍꯤꯔꯝ ꯑꯁꯤꯗ ꯃꯅꯨꯡ ꯍꯨꯠꯅ ꯈꯟꯅꯕꯤꯅꯕ ꯂꯦꯡꯁꯤꯟꯕꯤꯔꯤꯕ ꯑꯩꯈꯣꯏꯒꯤ ꯄꯦꯅꯦꯂꯤꯁꯅ ꯑꯍꯥꯟꯕꯗ ꯑꯩꯍꯥꯛꯀꯤ ꯔꯥꯏꯠꯃꯛꯇ ꯂꯦꯡꯁꯤꯟꯕꯤꯔꯤ ꯑꯣꯖꯥ ꯂꯩꯍꯥꯎꯊꯥꯕꯝ ꯁꯔꯠꯆꯟꯗ꯭ꯔ, ꯄꯣꯂꯤꯇꯤꯀꯦꯜ ꯑꯦꯅꯥꯂꯤꯁ꯫ ꯑꯣꯖꯥꯕꯨ ꯇꯔꯥꯝꯅ ꯑꯣꯛꯆꯔꯤ꯫ ꯃꯌꯥꯏ ꯊꯪꯕꯗ ꯂꯦꯡꯁꯤꯟꯕꯤꯔꯤ ꯑꯣꯖꯥ ꯄ꯭ꯔꯗꯤꯞ ꯄꯟꯖꯥꯎꯕꯝ, ꯑꯦꯗꯤꯇꯔ, ꯏꯔꯞ꯫ ꯑꯣꯖꯥꯕꯨꯁꯨ ꯇꯔꯥꯝꯅ ꯑꯣꯛꯆꯔꯤ꯫ And on my extreme right ꯂꯦꯡꯁꯤꯟꯕꯤꯔꯤ ꯑꯣꯖꯥ KSH Shanta, state secretary, CPIM꯫ ꯑꯣꯖꯥꯕꯨꯁꯨ ꯇꯔꯥꯝꯅ ꯑꯣꯛꯆꯔꯤ꯫ Thank you, thank you. ꯉꯁꯤꯒꯤ ꯗꯤꯁꯀꯁꯟ ꯍꯧꯗꯣꯛꯆꯕꯁꯤ ꯑꯩꯍꯥꯛ ꯑꯍꯥꯟꯕꯗ ꯑꯣꯖꯥ KSH ꯁꯥꯟꯇꯗ ꯂꯥꯛꯆꯒꯦ꯫ ꯑꯣꯖꯥ, ꯁꯨꯃꯥꯏꯅ ꯅꯣꯔꯠ ꯏꯁꯀꯤ ꯑꯣꯏꯕ ꯄꯦꯟ ꯅꯣꯔꯠ ꯏꯁ ꯄꯣꯂꯤꯇꯤꯀꯦꯜ ꯄꯥꯔꯇꯤ ꯑꯃ ꯁꯨꯃꯥꯏꯅ ꯄꯨꯊꯣꯛꯑꯒ ꯅꯣꯔꯠ ꯏꯁꯀꯤ ꯆꯦꯂꯦꯟꯖꯦꯁ, ꯅꯣꯔꯠ ꯏꯁꯀꯤ ꯚꯣꯏꯁ ꯑꯃ ꯄꯨꯊꯣꯛꯀꯅꯤ ꯍꯥꯏꯅ ꯁꯨꯃꯥꯏꯅ ꯑꯦꯅꯥꯎꯟꯁꯃꯦꯟ ꯇꯧꯔꯤꯕꯁꯦ, ꯃꯁꯤ ꯀꯌꯥꯃꯨꯛ ꯌꯥꯝꯅ ꯔꯤꯌꯦꯂꯤꯁꯇꯤꯛ ꯑꯣꯏꯕꯅꯣ? ꯃꯁꯤ ꯅꯣꯔꯠ ꯏꯁꯀꯤꯗꯃꯛꯇ, ꯌꯨꯅꯥꯏꯇꯦꯗ ꯅꯣꯔꯠ ꯏꯁꯀꯤꯗꯃꯛꯇ ꯌꯥꯝꯅ ꯔꯤꯌꯦꯂꯤꯁꯇꯤꯛ ꯑꯣꯏꯕ ꯚꯤꯖꯟꯅꯤ ꯍꯥꯏꯅ ꯂꯧꯕꯤꯒꯗꯧꯔꯤꯕ꯭ꯔꯥ, ꯅꯠꯇ꯭ꯔꯒ just political gimmick or political survivalꯒꯤ ꯑꯗꯨꯒꯨꯝꯕ ꯇꯦꯛꯇꯤꯛꯁ ꯑꯃꯅꯤ ꯍꯥꯏꯅ ꯂꯧꯕꯤꯒꯗꯧꯔꯤꯕ꯭ꯔꯥ, ꯑꯣꯖꯥ? ꯍꯟꯗꯛꯀꯤ ꯀꯩꯅꯣꯒꯤ NPPꯅ ꯂꯨꯆꯤꯡꯗꯅ ꯁꯪꯃꯥ ꯅꯍꯥꯟ ꯇꯥꯡ 2ꯗ, ꯀꯩꯅꯣꯒꯤ ꯅꯕꯦꯝꯕꯔ 2ꯗ ꯂꯥꯛꯄꯁꯤ ꯌꯥꯝ ꯐꯩ꯫ ꯑꯃꯔꯣꯝꯗ ꯃꯅꯤꯄꯨꯔ ꯂꯥꯛꯏꯁꯤ, NPPꯁꯤ ꯃꯅꯤꯄꯨꯔꯒꯤ ꯂꯩꯍꯥꯎꯗ 1946, 47 ꯑꯗꯨꯋꯥꯏꯗ ꯁꯦꯝꯈꯤꯕꯅꯤ꯫ ꯑꯗꯨꯒ ꯃꯗꯨ ꯀꯣꯟꯅ ꯑꯩꯈꯣꯏꯒꯤ ꯄ꯭ꯔꯖꯥ ꯁꯝꯃꯤꯂꯟ ꯑꯃꯗꯒꯤ ꯂꯥꯛꯑꯒ ꯑꯩꯈꯣꯏ ꯍꯧꯖꯤꯛ ꯑꯅꯧꯕꯗ NPP, ꯑꯩꯈꯣꯏꯒꯤ ꯑꯍꯜ ꯏꯕꯨꯡꯉꯣ ꯂꯩꯈꯤꯗ꯭ꯔꯕ ꯑꯩꯈꯣꯏꯅ ꯇꯦꯔꯥꯂꯥꯏ ꯍꯥꯏꯅ ꯈꯪꯅꯕ ꯑꯩꯈꯣꯏꯒꯤ ꯄꯥꯕꯨꯡ ꯏꯕꯣꯝꯆꯥꯅ ꯀꯩꯅꯣ ꯇꯧꯕꯗꯒꯤ꯫ ꯑꯗꯨꯅ ꯃꯁꯤ ꯂꯥꯛꯏꯁꯦ ꯑꯩ ꯁꯨꯝ ꯈꯟꯕꯗ ꯑꯩꯒꯤ ꯃꯣꯠꯁꯤ ꯃꯌꯥꯝꯒꯗꯤ ꯈꯔ ꯃꯥꯟꯅꯗꯕ ꯌꯥꯏ꯫ ꯑꯩꯗꯤ ꯌꯥꯝ ꯐꯩꯌꯦꯅ ꯈꯜꯂꯦ꯫ ꯀꯩꯅꯣ ꯑꯩꯈꯣꯏ ꯐꯔꯤꯅꯦ ꯈꯜꯂꯤꯗꯤ ꯑꯩꯈꯣꯏ ꯂꯦꯐꯇ ꯌꯥꯝ ꯐꯩꯌꯦꯕ꯫ ꯀꯩꯒꯤꯅꯣꯗ ꯍꯥꯟꯅ ꯑꯩꯈꯣꯏꯒꯤ ꯇꯤꯄ꯭ꯔꯥ ꯃꯣꯊꯥꯒꯤ ꯃꯈꯣꯏꯒꯤ ꯇꯧꯔꯤꯕ ꯀꯩꯅꯣꯁꯤ ꯀꯩꯅꯣꯗ ꯇꯣꯉꯥꯟꯕ ꯇ꯭ꯔꯤꯄꯨꯔꯤ ꯇ꯭ꯔꯥꯏꯕꯀꯤ ꯁ꯭ꯇꯦꯠꯍꯨꯗ ꯑꯃ ꯃꯣꯏ ꯇꯥꯜꯂꯛꯄꯅꯦꯕ꯫ ꯃꯗꯨꯃ ꯃꯥꯡꯉꯅꯦꯕ꯫ ꯃꯔꯝꯗꯤ ꯃꯣꯏ ꯃꯦꯘꯥꯂꯌꯒꯤ ꯄꯨꯜꯂꯅꯤ, ꯅꯥꯒꯥꯒꯤ ꯄꯨꯜꯂꯅꯤ, ꯑꯗꯒꯤ ꯑꯁꯥꯝꯒꯤ ꯄꯨꯜꯂꯅꯤ, ꯇꯣꯉꯥꯟ ꯇꯣꯉꯥꯟꯕ ꯃꯌꯥꯝꯗꯣ ꯑꯩꯈꯣꯏꯒꯤ ꯑꯅꯧꯕ ꯃꯈꯣꯏꯒꯤ ꯁ꯭ꯇꯦꯠꯍꯨꯗꯀꯤ ꯀꯩꯅꯣꯗꯣ ꯃꯈꯣꯏꯒꯤ ꯄ꯭ꯔꯖꯥ ꯃꯅꯨꯡꯗ ꯆꯪꯕ ꯉꯝꯃꯔꯣꯏ ꯃꯣꯏ ꯗꯥꯕꯤꯗꯣ꯫ ꯑꯗꯨꯅ ꯃꯁꯤ ꯑꯩꯈꯣꯏꯗ ꯌꯥꯝ ꯇꯣꯡꯕ ꯍꯥꯏꯇꯥꯔꯦ꯫ ꯃꯔꯝ ꯇ꯭ꯔꯥꯏꯕꯦꯜꯗ ꯑꯩꯈꯣꯏꯒꯤ ꯃꯈꯣꯏꯒꯤ ꯄꯥꯝꯃꯤꯕ ꯁꯦ ꯕꯪꯒꯥꯂꯤꯁꯤꯡꯅ ꯅꯠꯇ꯭ꯔ ꯑꯃ ꯑꯃꯅ ꯑꯣꯠꯂꯤ ꯈꯣꯠꯂꯤ ꯍꯥꯏꯕꯒꯤ ꯃꯑꯣꯡꯗꯨꯗ ꯂꯥꯛꯄꯗꯨ ꯇꯣꯛꯑꯒ ꯑꯩꯈꯣꯏꯒꯤ ꯃꯈꯣꯏ ꯁ꯭ꯇꯦꯠꯍꯨꯗꯀꯤ ꯗꯥꯕꯤ ꯁꯨꯡꯁꯣꯏ ꯁꯣꯏꯗꯅ ꯇꯣꯛꯈ꯭ꯔꯅꯤ꯫ ꯃꯔꯝꯗꯤ ꯑꯇꯣꯞꯄ ꯄꯥꯔꯇꯤ ꯑꯃ ꯂꯩꯈ꯭ꯔꯅꯦꯕ꯫ ꯑꯗꯨꯒ ꯑꯩꯈꯣꯏꯒꯤ ꯏꯂꯦꯛꯁꯟ ꯀꯩꯅꯣꯒꯤ ꯃꯇꯨꯡ ꯏꯟꯅ ꯑꯩꯈꯣꯏꯒꯤ ꯃꯈꯣꯏꯒꯤ ꯄꯥꯔꯇꯤꯁꯤꯡ ꯄꯨꯟꯁꯤꯟꯅꯔꯛꯄ ꯃꯇꯝꯗ NPPꯗ ꯃꯔꯖ ꯇꯧꯒꯅꯦꯕ꯫ ꯃꯔꯝꯗꯤ ꯇꯣꯉꯥꯟꯕ ꯃꯃꯤꯡ ꯑꯃ ꯂꯧꯈꯤꯔꯣꯏꯕ꯫ ꯀꯔꯤꯒꯨꯝꯕ ꯇꯣꯉꯥꯟꯅ ꯃꯣꯏꯅ ꯃꯃꯤꯡ ꯑꯃ ꯍꯣꯡꯉꯕ ꯑꯣꯏꯗꯤ ꯃꯈꯣꯏꯒꯤ ꯍꯥꯟꯅꯒꯤ ꯁꯤꯝꯕꯣꯜ ꯐ꯭ꯔꯤꯖ ꯇꯧꯈꯤꯅꯤ, ꯂꯣꯏ ꯇꯧꯈꯤꯅꯦꯕ꯫ ꯑꯗꯨꯅ NPPꯗ ꯌꯥꯎꯁꯜꯂꯛꯄꯗꯤ, ꯃꯔꯖ ꯇꯧꯁꯜꯂꯛꯄꯗꯤ ꯃꯣꯏꯒꯤ ꯑꯩꯈꯣꯏ ꯁꯤꯝꯕꯣꯜ ꯐ꯭ꯔꯤꯖ ꯇꯧꯔꯣꯏ꯫ ꯑꯗꯣ ꯃꯈꯣꯏꯒꯤ ꯔꯤꯀꯣꯛꯅꯥꯏꯖ ꯇꯧꯕ ꯅꯦꯁꯅꯦꯜ ꯄꯥꯔꯇꯤ ꯑꯃ ꯑꯣꯏꯕ ꯃꯗꯨꯒꯤ ꯃꯆꯠꯇꯣ ꯑꯗꯨꯝ ꯂꯩꯒꯅꯦꯕ꯫ ꯑꯗꯨꯅ ꯃꯈꯣꯏꯗ ꯇꯣꯡꯒꯗꯣꯏ ꯑꯗꯨꯅꯤ, NPPꯅ ꯇꯣꯡꯒꯗꯣꯏꯁꯦ꯫ ꯑꯗꯨꯒ ꯑꯇꯩꯗꯅ ꯃꯈꯣꯏ ꯃꯈꯣꯏꯒꯤ ꯀꯩꯅꯣꯗꯣ ꯑꯩꯈꯣꯏꯒꯤ ꯃꯥꯡꯖꯔꯛꯀꯗꯧꯕ ꯍꯥꯏꯇꯥꯔꯦ꯫ ꯑꯗꯨꯅ ꯃꯈꯣꯏꯗ ꯃꯥꯡꯖꯔꯛꯄ ꯃꯈꯣꯏꯒꯤ ꯔꯤꯖꯅꯦꯜ ꯀꯩꯅꯣꯗꯨꯕꯨꯗꯤ ꯅꯣꯔꯠ ꯏꯁꯇꯔꯟꯒꯤ ꯍꯥꯏꯕꯒꯤ ꯋꯥꯅꯤ, ꯃꯣꯏ ꯅꯦꯁꯅꯦꯜ ꯄꯥꯔꯇꯤꯅ ꯁꯦ ꯑꯩꯈꯣꯏ NPPꯁꯤ ꯃꯃꯥꯡꯗ ꯑꯩꯈꯣꯏꯒꯤ ꯔꯥꯖꯁꯊꯥꯟꯗ ꯑꯅꯤ ꯀꯥꯔꯝꯃꯤ꯫ ꯃꯈꯣꯏ NPP ꯈꯛꯇꯗꯤ ꯑꯣꯏꯔꯕ ꯃꯤꯅꯥ ꯀꯥꯡꯕꯨꯁꯤ ꯃꯈꯣꯏꯒ ꯁꯝꯅꯩꯌꯦꯕ ꯍꯥꯟꯅ꯫ ꯑꯗꯨꯅ ꯃꯈꯣꯏ ꯔꯥꯖꯁꯊꯥꯟꯗ ꯑꯅꯤ ꯀꯥꯔꯝꯃꯤ꯫ ꯑꯗꯨꯅ ꯑꯩꯈꯣꯏꯅ ꯌꯦꯡꯕ ꯃꯇꯝꯗ ꯑꯐꯕ ꯗꯤꯕꯦꯂꯞꯃꯦꯟꯅꯦꯅ ꯈꯜꯂꯤ ꯑꯩꯈꯣꯏꯒꯤꯗꯃꯛꯇꯗꯤ꯫ ꯑꯗꯣ ꯍꯧꯖꯤꯛ NPPꯁꯦ only national party from North East꯫ ꯑꯗꯨ ꯅꯦꯁꯅꯦꯜ ꯄꯥꯔꯇꯤ ꯑꯣꯏꯇꯥꯔꯒꯁꯨ ꯍꯧꯖꯤꯛꯀꯤ ꯌꯥꯝꯅ ꯑꯆꯧꯕ ꯈꯣꯡꯊꯥꯡ ꯄꯥꯏꯈꯠꯄꯗꯤ ꯃꯃꯤ ꯏꯇꯥ ꯇꯥꯗꯕꯒꯨꯝ ꯇꯧꯕ꯫ ꯅꯠꯇꯦ, ꯑꯗꯨꯅꯦ ꯑꯩꯅ ꯍꯥꯏꯁꯦ꯫ ꯃꯈꯣꯏꯅ ꯄꯨꯟꯁꯤꯜꯂꯛꯏꯁꯦ ꯑꯩꯈꯣꯏꯗ ꯌꯥꯝ ꯇꯣꯡꯖꯩ꯫ ꯍꯥꯏꯗꯤ ꯃꯈꯣꯏꯒꯤ ꯔꯤꯖꯅꯦꯜ ꯑꯗꯨꯒ ꯂꯣꯀꯦꯜ ꯑꯥꯏꯗꯦꯟꯇꯤꯇꯤꯗꯨ ꯂꯣꯏ ꯃꯥꯡꯉꯛꯑꯅꯦꯕ꯫ ꯑꯗꯨꯒ ꯃꯈꯣꯏ NPPꯁꯦ ꯑꯩꯅ ꯍꯥꯏꯖꯩ ꯃꯃꯥꯡꯗ ꯔꯥꯖꯁꯊꯥꯟꯗ ꯑꯅꯤ ꯀꯥꯔꯝꯃꯦꯕ꯫ ꯃꯈꯣꯏꯅ ꯅꯦꯁꯅꯦꯜ ꯄꯥꯔꯇꯤ ꯃꯤꯟꯁ ꯑꯩꯈꯣꯏ ꯅꯣꯔꯠ ꯏꯁꯀꯤ ꯄꯥꯔꯇꯤ ꯈꯛꯇ ꯑꯣꯏꯕ ꯌꯥꯔꯣꯏꯕ꯫ ꯑꯗꯨꯒꯤ ꯇꯣꯡꯖꯕ ꯑꯃ ꯑꯩꯈꯣꯏꯗ ꯂꯩꯌꯦꯕ꯫ ꯀꯩꯒꯤꯅꯣ ꯍꯥꯏꯕꯗ ꯃꯈꯣꯏꯁꯦ ꯗꯤꯚꯥꯏꯗꯦꯠ ꯑꯣꯏꯔꯅꯦꯕ꯫ ꯃꯈꯣꯏꯁꯦ ꯑꯩꯈꯣꯏ ꯃꯈꯣꯏꯒꯤ ꯍꯥꯟꯅ ꯀꯩꯅꯣ ꯇꯧꯔꯝꯕ ꯇ꯭ꯔꯥꯏꯕꯦꯜꯒꯤ ꯀꯩꯅꯣ ꯃꯌꯥꯝꯗꯣ ꯃꯈꯣꯏ ꯄꯨꯈꯠꯄ ꯉꯝꯃꯔꯣꯏꯕ꯫ ꯑꯗꯨꯅ ꯃꯈꯣꯏ ꯅꯦꯁꯅꯦꯜ ꯂꯦꯚꯦꯜꯗ ꯌꯦꯡꯉꯛꯑꯅꯤ꯫ ꯑꯗꯨꯅ ꯑꯩ ꯁꯨꯝ ꯈꯟꯕꯗ ꯃꯁꯤ ꯑꯩꯈꯣꯏ ꯃꯔꯨꯑꯣꯏꯅ ꯂꯦꯐꯇꯗꯤ ꯌꯥꯝꯅ ꯇꯣꯡꯕ ꯍꯥꯏꯕ ꯇꯥꯔꯦ꯫ ꯍꯥꯏꯗꯤ ꯑꯩꯈꯣꯏꯒꯤ ꯃꯈꯣꯏꯅ ꯃꯈꯣꯏ ꯄꯨꯜꯂꯦ ꯍꯥꯏꯕ ꯋꯥꯗꯅꯤ, ꯑꯗꯨ ꯃꯈꯣꯏꯒꯤ ꯑꯥꯏꯗꯤꯌꯥꯗꯨꯗꯤ ꯄꯨꯟꯗꯦꯕ꯫ ꯑꯗꯣ ꯑꯣꯖꯥ, ꯍꯧꯖꯤꯛ ꯂꯦꯐꯇ ꯈꯤꯇꯪ ꯀꯥꯟꯅꯕ, ꯋꯥꯠ ꯑꯕꯥꯎꯠ ꯅꯣꯔꯠ ꯏꯁꯀꯤ ꯃꯤꯌꯥꯝꯒꯤꯗꯃꯛꯇꯗꯤ? ꯍꯥꯏꯗꯤ ꯅꯣꯔꯠ ꯏꯁ ꯑꯩꯈꯣꯏꯒꯤ ꯑꯩꯠ ꯁ꯭ꯇꯦꯠꯁ ꯂꯩꯁꯦ ꯂꯣꯏꯅꯃꯛ ꯃꯥꯒꯤ ꯑꯥꯏꯗꯦꯟꯇꯤꯇꯤ, ꯃꯥꯒꯤ ꯀꯜꯆꯔ, ꯇ꯭ꯔꯦꯗꯤꯁꯟ ꯂꯣꯏ ꯈꯦꯠꯅꯔꯦ, ꯂꯣꯟꯁꯦ ꯈꯦꯠꯅꯩꯀꯣ, ꯑꯩꯈꯣꯏ ꯅꯣꯔꯠ ꯏꯁꯅꯦ ꯍꯥꯏꯖꯕ ꯇꯥꯔꯒꯁꯨ꯫ ꯑꯗꯨꯅ ꯃꯌꯥꯝꯁꯦ ꯄꯨꯂꯞ ꯅꯣꯔꯠ ꯏꯁ ꯔꯤꯖꯟꯁꯤꯕꯨ ꯄꯣꯂꯤꯇꯤꯀꯦꯜ ꯄꯥꯔꯇꯤ ꯑꯃꯒꯤ ꯃꯈꯥꯗ ꯄꯨꯟꯁꯤꯟꯕ ꯉꯝꯒꯗꯧꯔꯤꯕ꯭ꯔꯥ ꯍꯥꯏꯕ? ꯄꯨꯟꯁꯤꯟꯕꯁꯦ ꯃꯣꯏꯁꯦ ꯑꯩꯈꯣꯏꯒꯤ ꯀꯩꯅꯣꯅꯤ, ꯄꯣꯂꯤꯇꯤꯀꯦꯜ ꯐꯜꯀ꯭ꯔꯝ ꯑꯃꯅꯤ ꯑꯗꯨꯝ ꯑꯣꯏꯅꯤ ꯃꯣꯏꯁꯦ꯫ ꯑꯗꯨꯒ ꯇꯁꯦꯡꯅ ꯑꯄꯨꯟꯕ ꯑꯆꯦꯠꯄꯗꯨꯗꯤ ꯑꯣꯏꯕ ꯉꯝꯃꯣꯏꯕ꯫ ꯃꯔꯝꯗꯤ ꯃꯈꯣꯏ ꯃꯈꯣꯏꯒꯁꯦ ꯀꯩꯅꯣꯃꯛꯇꯗ, ꯃꯦꯘꯥꯂꯌꯃꯛꯇꯗ ꯒꯥꯔꯣꯒ ꯈꯥꯁꯤꯒꯒꯤ ꯁꯦ ꯑꯩꯈꯣꯏꯒꯤ ꯁꯪꯃꯥꯅ ꯄꯥꯏꯔꯤꯕ ꯄꯥꯔꯇꯤ ꯑꯩꯈꯣꯏꯒꯤ NPPꯁꯦ ꯒꯥꯔꯣ ꯀꯥꯡꯕꯨꯗ ꯑꯩꯈꯣꯏꯒꯤ ꯂꯩꯕ ꯀꯩꯅꯣꯅꯦꯕ꯫ ꯃꯣꯏ ꯈꯥꯁꯤ ꯀꯥꯡꯕꯨꯗ ꯂꯩꯕ ꯉꯝꯗꯦ꯫ ꯈꯥꯁꯤ ꯀꯩꯅꯣꯗꯗꯤ ꯃꯔꯛꯇꯗꯤ ꯍꯧꯖꯤꯛ ꯀꯪꯒ꯭ꯔꯦꯁꯇ ꯃꯣꯏ MP ꯀꯥꯔꯤꯑꯕ꯫ ꯑꯗꯨꯅ ꯑꯩꯈꯣꯏꯅ ꯌꯦꯡꯕ ꯃꯇꯝꯗ ꯍꯧꯖꯤꯛ ꯇꯧꯔꯤꯁꯤ ꯃꯥꯒꯤ ꯑꯦꯁꯄꯤꯔꯦꯁꯟ ꯃꯌꯥꯝꯗꯣ, ꯇ꯭ꯔꯥꯏꯕꯦꯜ ꯇꯣꯉꯥꯟ ꯇꯣꯉꯥꯟꯕ ꯃꯥꯒꯤ ꯇ꯭ꯔꯥꯏꯕꯦꯜ ꯏꯊꯅꯤꯛ ꯒ꯭ꯔꯨꯞ ꯃꯌꯥꯝꯒꯤ ꯃꯗꯨ ꯂꯣꯏꯅ ꯃꯥꯡꯉꯛꯀꯗꯧꯔꯤꯅꯦꯕ꯫ ꯑꯗꯨꯅ ꯃꯈꯣꯏꯁꯦ ꯁꯣꯟꯊꯔꯛꯀꯅꯦꯕ꯫ ꯑꯗꯣ ꯑꯄꯨꯟꯕꯒꯤ ꯁꯛꯇꯝ ꯑꯗꯨ ꯑꯩꯈꯣꯏꯅ ꯄꯨꯟꯕꯗꯤ ꯃꯇꯝ ꯈꯔꯒꯤ ꯉꯝꯒꯅꯤ, ꯑꯗꯨꯒ ꯇꯁꯦꯡꯅ ꯑꯩꯈꯣꯏꯒꯤ ꯕꯣꯗꯤ ꯄꯣꯂꯤꯇꯤꯛꯁꯁꯤꯗꯗꯤ ꯑꯩꯈꯣꯏꯒꯤ ꯃꯈꯣꯏꯅ ꯀꯩꯁꯨ ꯄꯨꯟꯕ ꯉꯝꯃꯣꯏꯅ ꯈꯜꯂꯤ꯫ ꯃꯔꯝꯗꯤ ꯃꯈꯣꯏ ꯑꯦꯁꯄꯤꯔꯦꯁꯟꯗꯣ ꯇꯣꯉꯥꯟ ꯇꯣꯉꯥꯜꯂꯤ꯫ ꯇ꯭ꯔꯤꯄꯨꯔꯤꯒꯤꯅ ꯇꯣꯉꯥꯜꯂꯤ, ꯒꯥꯔꯣꯒꯤ ꯀꯥꯡꯕꯨꯅ ꯇꯣꯉꯥꯜꯂꯤ, ꯑꯁꯥꯃꯤꯁ ꯀꯥꯡꯕꯨꯒꯤꯅ ꯇꯣꯉꯥꯜꯂꯤ, ꯑꯗꯩ ꯕꯣꯔꯣ ꯀꯥꯡꯕꯨꯒꯤꯅ ꯇꯣꯉꯥꯜꯂꯤ, ꯅꯥꯒꯥꯒꯤ ꯀꯥꯡꯕꯨꯅ ꯄꯥꯜꯂꯤ꯫ ꯅꯥꯒꯥꯒꯤꯁꯨ ꯑꯩꯈꯣꯏꯒꯤ ꯁꯤ ꯃꯅꯤꯄꯨꯔꯗ NPF ꯂꯩꯔꯤꯗꯅꯀꯣ, ꯑꯦꯛꯖꯥꯝꯄꯜꯅꯤ, ꯃꯈꯣꯏꯁꯨ ꯅꯥꯒꯥꯒꯤ ꯑꯄꯨꯟꯕꯒꯤꯅꯦꯕ꯫ ꯑꯗꯨꯒꯤ ꯁ꯭ꯂꯣꯒꯥꯟꯗꯨ ꯀꯩꯅꯣꯗ ꯂꯥꯎꯕ ꯌꯥꯔꯣꯏ, ꯃꯦꯘꯥꯂꯌꯗ ꯂꯥꯎꯕ ꯌꯥꯔꯣꯏꯕ, ꯑꯗꯒꯤ ꯇ꯭ꯔꯤꯄꯨꯔꯥꯗ ꯂꯥꯎꯕ ꯌꯥꯔꯣꯏꯕ꯫ ꯑꯗꯨꯅ ꯃꯈꯣꯏ ꯃꯈꯣꯏꯒꯤ ꯇꯣꯉꯥꯟꯕ ꯁ꯭ꯇꯦꯠ ꯑꯃ ꯇꯥꯜꯂꯛꯄꯒꯤ ꯃꯪꯗꯣ ꯃꯗꯨ ꯃꯥꯡꯍꯟꯕ ꯉꯝꯃꯒꯗꯤ ꯌꯥꯝꯅ ꯐꯩ ꯍꯥꯏꯕꯅꯤ ꯑꯩꯅ ꯍꯥꯏꯔꯤꯁꯤꯗꯤ꯫ ꯑꯣꯀꯦ, ꯑꯣꯀꯦ, ꯌꯥꯝ ꯅꯨꯡꯉꯥꯏꯖꯔꯦ ꯑꯣꯖꯥ꯫ ꯃꯊꯪꯒꯤ ꯋꯥꯍꯪ ꯑꯁꯤ ꯑꯩꯍꯥꯛ ꯑꯣꯖꯥ ꯂꯩꯍꯧꯊꯥꯕꯝ ꯁꯔꯠꯆꯟꯗ꯭ꯔ ꯂꯥꯛꯆꯒꯦ꯫ ꯑꯣꯖꯥ, political analyst, from policy standpoint, North Eastꯇ ꯁꯨꯃꯥꯏꯅ ꯑꯩꯈꯣꯏꯒꯤ ꯅꯣꯔꯠ ꯏꯁ ꯈꯛꯇꯪꯒꯤ ꯑꯣꯏꯕ ꯀꯂꯦꯛꯇꯤꯚ ꯑꯣꯏꯕ ꯑꯃ ꯄꯥꯔꯇꯤ ꯑꯃ ꯁꯦꯝꯒꯅꯤ ꯍꯥꯏꯕꯁꯦ, ꯀꯔꯤꯒꯨꯝꯕ ꯁꯦꯝꯕꯁꯦ ꯉꯝꯕ ꯇꯥꯔꯒꯗꯤ, ꯅꯨꯃꯤꯠ 45ꯅꯤ ꯃꯅꯨꯡꯗ ꯁꯦꯝꯒꯅꯤ ꯍꯥꯏꯕꯁꯦ ꯉꯝꯕ ꯇꯥꯔꯒꯗꯤ, ꯍꯧꯖꯤꯛ ꯕꯦꯂꯦꯟꯁ ꯑꯣꯐ ꯄꯥꯋꯔ ꯗꯦꯜꯂꯤꯗ ꯍꯧꯖꯤꯛ ꯑꯩꯈꯣꯏꯅ ꯄꯥꯋꯔ ꯃꯌꯥꯝ ꯀꯣꯟꯁꯦꯟꯇ꯭ꯔꯦꯠ ꯇꯧꯔꯦ ꯍꯥꯏꯁꯦ, ꯅꯣꯔꯠ ꯏꯁ ꯔꯣꯝꯗꯁꯨ ꯈꯥꯏꯗꯣꯔꯛꯄꯗ ꯃꯁꯤ ꯀꯃꯥꯏꯅ ꯌꯦꯡꯕꯤꯕ ꯌꯥꯕꯒꯦ ꯑꯣꯖꯥ? ꯕꯦꯝꯃ, ꯑꯩꯈꯣꯏꯒꯤ ꯍꯥꯟꯅꯅꯦ ꯄꯥꯔꯇꯤꯁꯤ ꯀꯔꯤꯗꯧꯕꯩ ꯁꯦꯝꯃꯤꯅꯣ ꯍꯥꯏꯕ ꯃꯣꯏꯒꯤ ꯑꯣꯕꯖꯦꯛꯇꯤꯚ ꯑꯃ ꯂꯩꯒꯅꯦꯕꯀꯣ꯫ ꯑꯩꯈꯣꯏꯅ ꯍꯥꯟꯅ ꯁꯨꯃꯥꯏꯅ ꯇꯧꯔꯤ, ꯁꯨꯃꯥꯏꯅ ꯇꯧꯔꯤ, ꯅꯨꯄꯤ ꯑꯃ ꯅꯨꯄꯥ ꯑꯃ ꯁꯨꯃꯥꯏꯅ ꯇꯧꯅ ꯃꯦꯔꯦꯖ ꯇꯧꯔꯕ ꯑꯣꯏꯗꯤ ꯍꯌꯦꯡ ꯑꯗꯨꯗꯨ ꯍꯥꯏꯕꯗꯨ ꯅꯠꯇꯕ꯫ ꯃꯈꯣꯏꯅ ꯀꯔꯤꯒꯤꯗꯃꯛꯇ ꯃꯦꯔꯦꯖ ꯑꯁꯤ ꯀꯔꯤꯒꯤꯗꯃꯛꯇ ꯁꯤꯒꯤ ꯃꯐꯝꯗ ꯇꯧꯔꯛꯏꯅꯣ? ꯁꯥꯔꯀꯝꯁ꯭ꯇꯦꯟꯁ, ꯃꯤ ꯂꯩꯇꯕꯒꯤ, ꯑꯗꯒꯤ ꯃꯇꯝ ꯆꯥꯅ ꯌꯨꯝ ꯀꯩ ꯄꯥꯜꯂꯛꯄꯒꯤ, ꯇꯉꯥꯏ ꯐꯗꯕ ꯁꯤꯒꯨꯝꯕ ꯑꯃ ꯂꯩꯔꯛꯄꯒꯤ ꯍꯥꯏꯕ ꯃꯥꯒꯤ ꯍꯧꯖꯤꯛ ꯃꯈꯣꯏꯒꯤ ꯑꯣꯕꯖꯦꯛꯇꯤꯚ ꯑꯃ ꯀꯔꯤꯅꯣ ꯍꯥꯏꯁꯦ ꯍꯥꯟꯅ ꯑꯩꯈꯣꯏ ꯈꯪꯕ ꯇꯥꯏꯀꯣ꯫ ꯅꯝꯕꯔ 1꯫ ꯅꯝꯕꯔ 2, ꯃꯣꯏꯅ ꯁꯦꯝꯃꯕ ꯇꯧꯕ ꯃꯇꯝꯁꯤꯗ ꯃꯈꯣꯏꯅ ꯀꯔꯤꯒꯤꯗꯃꯛꯇ ꯅꯨꯃꯤꯠ 45 ꯗꯦꯖꯁꯤ ꯉꯥꯏꯔꯤꯅꯣ? ꯁꯦꯝꯒꯅꯤ ꯍꯥꯏꯔꯗꯤ ꯅꯍꯥꯟ ꯁꯦꯝ ꯌꯥꯗ꯭ꯔꯥ ꯀꯣ? ꯃꯣꯏ ꯄ꯭ꯔꯣꯁꯦꯁ ꯑꯃ ꯇꯧꯗꯣꯏꯅꯤ 45 ꯗꯦꯖꯁꯤꯗ꯫ ꯀꯅꯥ ꯀꯅꯥ ꯃꯤꯆꯪ ꯈꯣꯝꯕ ꯈꯣꯠꯄ, ꯄꯕ꯭ꯂꯤꯛꯀꯤ ꯔꯤꯌꯦꯛꯁꯟ ꯑꯦꯅꯤ ꯀꯥꯏꯟ ꯀꯔꯤ ꯂꯩꯒꯦꯕ, ꯃꯥꯒꯤ ꯑꯩꯈꯣꯏꯒꯤ ꯐꯤꯗꯕꯦꯛꯁꯦ ꯀꯩꯅꯣ ꯍꯥꯏꯕ ꯑꯃ ꯂꯥꯛꯀꯗꯣꯏꯅꯦ꯫ ꯑꯩꯈꯣꯏ ꯅꯩꯅꯔꯦ ꯑꯗꯨꯅ ꯉꯁꯤꯁꯦ꯫ ꯃꯁꯤ ꯃꯣꯏ ꯂꯣꯏ ꯂꯧꯗꯣꯔꯤꯅꯦꯕ꯫ ꯑꯗꯒꯤ ꯃꯁꯤ ꯇꯧꯔ ꯃꯇꯝꯗ ꯄ꯭ꯔꯦꯛꯇꯤꯀꯦꯜꯂꯤ ꯀꯗꯥꯏ ꯐꯥꯎꯕ ꯀꯥꯟꯅꯒꯗꯧꯔꯤ? ꯏꯂꯦꯛꯁꯟ ꯍꯥꯏꯕꯁꯦ ꯊꯦꯡꯅꯗꯕ ꯁꯨꯡꯌꯥ ꯌꯥꯔꯣꯏꯕ ꯔꯥꯖꯅꯤꯇꯤ ꯗꯣꯜ ꯑꯣꯏꯔꯕ ꯑꯣꯏꯗꯤ꯫ ꯏꯂꯦꯛꯁꯟ ꯊꯦꯡꯅꯕ ꯃꯇꯝꯗ ꯏꯂꯦꯛꯁꯟꯒꯤ ꯈꯨꯗꯣꯡꯆꯥꯕꯁꯤ ꯂꯩꯒꯗ꯭ꯔꯥ ꯂꯩꯔꯣꯏꯗ꯭ꯔꯥ, ꯃꯁꯤꯅ ꯏꯂꯦꯛꯁꯟꯒꯤ ꯃꯥꯡꯖꯒꯗ꯭ꯔꯥ, ꯃꯌꯥꯝꯁꯤ ꯂꯥꯛꯏ꯫ ꯑꯗꯒꯤ ꯑꯦꯠꯃꯣꯁꯐꯤꯌꯔꯁꯤ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟ ꯃꯇꯥꯁꯤꯗ ꯍꯧꯖꯤꯛ ꯅꯦꯁꯅꯦꯜ ꯄꯥꯔꯇꯤꯅꯦꯅ ꯂꯩꯔꯤꯕꯁꯤꯗꯩꯗ ꯑꯩꯈꯣꯏꯒꯤ ꯃꯇꯤꯛ ꯆꯥꯕ ꯅꯦꯁꯅꯦꯜ ꯄꯥꯔꯇꯤꯁꯤ ꯃꯅꯤꯄꯨꯔꯗꯗꯤ, ꯚꯥꯔꯠꯇ ꯐꯅꯌꯥꯝ ꯃꯇꯤꯛ ꯆꯥꯔꯁꯨ ꯃꯅꯤꯄꯨꯔꯗꯗꯤ ꯀꯔꯤ ꯍꯥꯏꯅꯤ, ꯃꯑꯣꯡ ꯃꯔꯤꯟ ꯏꯇꯥ ꯇꯥꯗꯕ ꯁꯤ ꯑꯗꯨꯝ ꯂꯩꯀꯣ꯫ ꯃꯔꯝꯗꯤ ꯑꯥꯝ ꯑꯥꯗꯃꯤ ꯄꯥꯔꯇꯤ ꯍꯥꯏꯕꯁꯤ ꯅꯦꯁꯅꯦꯜ ꯄꯥꯔꯇꯤꯅꯤ, ꯃꯅꯤꯄꯨꯔꯗ ꯃꯈꯣꯡ ꯄꯥꯟꯗꯕꯗꯧꯅ, ꯃꯃꯤꯠ ꯃꯅꯥ ꯎꯗꯕꯗꯧꯅ ꯄꯥꯔꯇꯤ ꯁꯥꯒꯠꯂꯛꯄꯗ ꯉꯥꯏ ꯍꯥꯏꯋꯥꯅꯤꯗ꯫ ꯑꯗꯒꯤ ꯑꯃꯨꯛ ꯀꯩꯅꯣꯗ ꯑꯩꯈꯣꯏꯒꯤ ꯁꯥꯟꯇꯣꯏꯒꯤ CPM ꯍꯥꯏꯕꯁꯤ ꯏꯟꯗꯤꯌꯥꯒꯤ ꯈ꯭ꯋꯥꯏꯗꯒꯤ ꯃꯄꯥꯡꯒꯜ ꯀꯟꯕ ꯂꯦꯐꯀꯤ ꯃꯅꯨꯡꯗ CPI ꯂꯩꯔꯝꯃꯤ꯫ CPI ꯍꯧꯖꯤꯛ ꯑꯣꯏꯗ꯭ꯔꯦ꯫ ꯅꯦꯁꯅꯦꯜ ꯄꯥꯔꯇꯤꯁꯤ ꯃꯅꯤꯄꯨꯔꯗꯗꯤ CPMꯁꯤ ꯌꯥꯝ ꯁꯣꯟꯅ ꯎꯏꯀꯣ, ꯑꯗꯨꯕꯨ ꯏꯟꯗꯤꯌꯥꯒꯤ ꯑꯣꯏꯅ ꯁ꯭ꯇꯦꯠ ꯈꯔꯗ ꯇ꯭ꯔꯤꯄꯨꯔꯥ ꯐꯥꯎ ꯄꯥꯏꯔꯝꯃꯤꯕꯅꯤ꯫ ꯑꯃ ꯍꯧꯖꯤꯛꯀꯤ ꯃꯣꯏꯅ ꯄꯣꯂꯤꯇꯤꯀꯦꯜ ꯄꯥꯔꯇꯤ ꯃꯌꯥꯝ ꯄꯨꯟꯒꯅꯤ ꯍꯥꯏꯔꯤꯁꯦ, ꯃꯁꯤ ꯀꯔꯤꯒꯤ ꯄꯨꯟꯗꯧꯔꯤꯅꯣ ꯍꯥꯏꯕꯁꯤ ꯑꯩꯈꯣꯏ ꯍꯥꯟꯅ ꯊꯤꯒꯗꯕꯅꯦꯕꯀꯣ꯫ ꯄꯨꯜꯂꯒ ꯈꯨꯗꯣꯡ ꯆꯥꯒꯗ꯭ꯔꯥ, ꯍꯦꯟꯅ ꯈꯨꯗꯣꯡ ꯊꯤꯒꯗ꯭ꯔꯥ? ꯃꯥꯡꯗ ꯇꯥꯛꯄꯤꯈ꯭ꯔꯦ꯫ ꯄꯨꯜꯂꯒ ꯈꯨꯗꯣꯡ ꯊꯤꯒꯗꯧꯕ ꯄꯥꯔꯇꯤ ꯌꯥꯎꯔꯤꯌꯦ, ꯑꯗꯨꯒ ꯄꯨꯜꯂꯒ ꯅꯨꯡꯉꯥꯏꯒꯗꯧꯕ ꯄꯥꯔꯇꯤ ꯌꯥꯎꯔꯤ ꯍꯥꯏꯒꯦꯀꯣ꯫ ꯀꯅꯥꯅ ꯑꯦꯗꯚꯥꯟꯇꯦꯖ ꯀꯅꯥ ꯂꯧꯗꯣꯏꯅꯣ? ꯃꯣꯏꯁꯤ ꯄꯨꯟꯈꯤꯕ ꯃꯇꯝꯗ ꯑꯦꯅꯤ ꯑꯗꯔ ꯄꯣꯂꯤꯇꯤꯀꯦꯜ ꯄꯥꯔꯇꯤꯁ, BJPꯗ ꯀꯥꯟꯅꯕ꯭ꯔꯥ, ꯑꯗꯨ ꯀꯣꯡꯒ꯭ꯔꯦꯁꯇ ꯀꯥꯟꯅꯕ꯭ꯔꯥ, ꯑꯣꯔ ꯅꯠꯇ꯭ꯔꯒ ꯂꯦꯐꯇ ꯀꯥꯟꯅꯕ꯭ꯔꯥ? ꯉꯁꯥꯏ ꯃꯥꯡꯗ ꯇꯥꯔꯤꯁꯦ ꯑꯩꯗꯤ ꯑꯗꯣꯝꯗ ꯎꯖꯗꯦꯕ, ꯃꯥꯡꯕ ꯇꯣꯡꯕꯒꯤ ꯅꯠꯇꯦꯕ꯫ ꯍꯧꯖꯤꯛ ꯄꯨꯜꯂꯤꯕꯁꯦ, ꯉꯁꯥꯏ ꯃꯥꯡꯗ ꯄꯨꯟꯕꯁꯦ ꯀꯔꯤꯒꯤꯗꯃꯛꯇ ꯄꯨꯜꯂꯤꯅꯣ, ꯄꯨꯟꯅꯕ ꯍꯣꯠꯅꯔꯤꯅꯣ? 45 ꯗꯦꯖ ꯆꯪꯅ ꯃꯣꯏꯅ ꯄꯨꯟꯅꯅꯕ ꯄ꯭ꯔꯣꯁꯦꯁ ꯇꯧꯗꯣꯔꯤꯁꯦ ꯀꯔꯤꯒꯤꯅꯣ? 45 ꯗꯦꯖ ꯍꯥꯏꯕꯁꯤ ꯌꯥꯝꯃꯦ꯫ ꯀꯔꯤꯒꯤꯅꯣꯗ ꯄꯨꯟꯕ ꯇꯥꯔꯗꯤ ꯃꯥꯒꯤ ꯏꯂꯦꯛꯁꯟ ꯀꯃꯤꯁꯟꯒꯤ ꯅꯤꯌꯣꯝ ꯀꯔꯤ ꯀꯔꯤ ꯂꯩꯔꯤꯕ, ꯄꯥꯔꯇꯤꯒꯤ ꯀꯔꯤꯒꯤ ꯃꯥꯒꯤ ꯂꯩꯔꯤꯕ ꯄꯨꯟꯅꯗꯧꯔꯤꯕ ꯄꯥꯔꯇꯤꯁꯤꯡꯒꯤ ꯃꯥꯒꯤ ꯒ꯭ꯔꯥꯁꯔꯨꯠꯇ ꯂꯩꯔꯤꯕ ꯃꯌꯥꯝꯁꯤ ꯏꯟꯐꯣꯔꯃꯦꯁꯟ ꯄꯤꯔꯒ ꯇꯧꯗꯣꯏꯅꯤ꯫ ꯃꯇꯣꯟꯗ ꯂꯩꯕ ꯃꯤ ꯃꯉꯥ ꯇꯔꯨꯛꯅ ꯄꯪꯇꯧ ꯌꯥꯕ ꯅꯠꯇꯦ꯫ ꯑꯗꯨꯅ ꯁꯤ ꯇꯧꯔꯛ ꯃꯇꯝꯗ ꯇ꯭ꯔꯤꯄꯨꯔꯥꯒꯤ ꯃꯌꯦꯛ ꯁꯦꯡꯉꯦ, ꯃꯥꯒꯤ ꯑꯩꯈꯣꯏꯒꯤ ꯃꯍꯥꯔꯥꯖ, ꯑꯦꯛꯁ ꯃꯤꯅꯤꯁꯇꯔ, ꯀꯩꯅꯣ, ꯑꯩꯈꯣꯏꯒꯤ ꯀꯩꯅꯣꯁꯦ, ꯃꯍꯥꯔꯥꯖꯁꯦ, ꯃꯥ BJPꯒ ꯀꯣꯑꯣꯂꯤꯁꯟ ꯒꯚꯔꯟꯃꯦꯟꯠꯇ ꯁꯞꯄꯣꯔꯠ ꯇꯧꯔꯤꯕꯅꯤꯀꯣ꯫ NPP ꯍꯥꯏꯁꯦ BJPꯒꯤ ꯅꯝꯕꯔ 1 ꯁꯞꯄꯣꯔꯇꯔ, ꯅꯝꯕꯔ 1 ꯑꯦꯂꯥꯌꯟꯁꯇ ꯑꯀꯟꯕ ꯑꯃꯅꯤ꯫ ꯅꯥꯗꯥꯒꯤ ꯀꯔꯤꯒꯤ ꯇꯧꯕꯗ ꯊꯋꯥꯏ ꯌꯥꯎꯔꯤꯕꯅꯤ꯫ ꯃꯅꯤꯄꯨꯔꯒꯤ ꯔꯥꯖꯅꯤꯇꯤꯗ ꯀꯣꯔꯅꯣꯠ ꯁꯪꯃꯥ ꯁꯔꯨꯛ ꯌꯥꯗꯨꯅ ꯂꯥꯛꯏꯅꯤ꯫ ꯑꯗꯒꯤ ꯅꯥꯒꯥꯂꯦꯟꯒꯤ ꯍꯧꯖꯤꯛ ꯌꯥꯎꯔꯤꯀꯣ꯫ ꯅꯥꯒꯥꯂꯦꯟꯒꯤꯁꯤ BJPꯒꯤ ꯅꯥꯒꯥꯂꯦꯟꯒꯤ ꯁ꯭ꯇꯦꯠ ꯃꯤꯅꯤꯁꯇꯔ ꯑꯣꯏꯔꯝꯕ, ꯑꯗꯨꯒ ꯅꯦꯁꯅꯦꯜ ꯁ꯭ꯄꯣꯛꯁ ꯄꯥꯔꯁꯟ ꯑꯣꯏꯔꯝꯕ ꯑꯃ ꯌꯥꯎꯔꯤꯀꯣ꯫ ꯑꯗꯒꯤ ꯑꯁꯥꯝꯒꯤ ꯌꯥꯎꯔꯤꯀꯣ꯫ ꯁꯤ ꯑꯁꯥꯝ ꯀꯔꯤ, ꯄꯤꯄꯜꯁ ꯄꯥꯔꯇꯤ ꯍꯥꯏꯕ꯭ꯔꯥ ꯀꯩꯅꯣ, ꯑꯁꯥꯝ꯫ ꯑꯁꯤꯒꯤ ꯌꯥꯎꯔꯤ꯫ ꯑꯗ ꯍꯥꯟꯅ ꯑꯔꯨꯅꯥꯆꯜꯁꯤ ꯃꯣꯏꯒꯤ ꯌꯥꯝ ꯀꯟꯕ, ꯃꯣꯏꯒꯤ ꯁ꯭ꯇ꯭ꯔꯣꯡ ꯀꯩꯅꯣ ꯂꯩꯕꯅꯤ꯫ ꯑꯔꯨꯅꯥꯆꯜꯒꯤ ꯌꯥꯎꯗ꯭ꯔꯤꯕꯗꯨ ꯃꯗꯨꯗꯤ NPP ꯃꯁꯥꯅꯦꯅ ꯌꯥꯎꯗꯕ ꯑꯣꯏꯒꯅꯤꯀꯣ꯫ ꯑꯗꯨꯅ ꯑꯩꯅ ꯌꯦꯡꯕ ꯃꯇꯝꯗ ꯑꯩꯈꯣꯏꯒꯤ ꯅꯍꯥꯟꯒꯤ ꯇꯧꯕꯁꯤꯗꯩꯗ ꯃꯅꯤꯄꯨꯔꯒꯤ NPPꯒꯤ ꯃꯤꯁꯤ ꯌꯥꯎꯗ꯭ꯔꯤꯁꯤ ꯃꯣꯏꯅ ꯑꯩꯈꯣꯏꯒꯤ ꯀꯔꯤ ꯍꯥꯏꯅꯤ, ꯑꯩꯈꯣꯏꯒꯤ ꯁꯝꯅ ꯍꯥꯏꯔꯕꯗ ꯁ꯭ꯔꯤ ꯖꯣꯏꯀꯨꯃꯥꯔꯗꯤ ꯅꯦꯁꯅꯦꯜ ꯂꯦꯚꯦꯜꯗꯁꯨ ꯚꯥꯏꯁ ꯄ꯭ꯔꯁꯤꯗꯦꯟꯠꯒ ꯄꯨꯔꯝꯕꯅꯤꯀꯣ, ꯁꯤꯗꯁꯨ ꯄ꯭ꯔꯁꯤꯗꯦꯟꯠ ꯏꯟꯆꯥꯔꯖꯀ ꯄꯨꯕꯅꯤ꯫ ꯃꯣꯏꯒꯤ ꯍꯧꯖꯤꯛ ꯂꯩꯔꯤꯕ MLAꯗꯒꯤꯅ ꯀꯅꯥꯒꯨꯝꯕ ꯑꯃꯠꯇ ꯌꯥꯎꯕ ꯎꯗꯦ ꯃꯅꯤꯄꯨꯔꯒꯤ NPPꯒꯤ ꯂꯥꯏꯟꯗꯒꯤ꯫ ꯍꯣꯏ, ꯃꯗꯨ ꯃꯣꯏ ꯑꯟꯗꯔꯁ꯭ꯇꯦꯟꯗꯤꯡ ꯑꯃꯗ ꯂꯥꯛꯇꯕ, ꯆꯠꯇꯕ ꯑꯣꯏꯔꯝꯕ ꯌꯥꯏ꯫ ꯅꯦꯁꯅꯦꯜ ꯄ꯭ꯔꯁꯤꯗꯦꯟꯠ ꯌꯥꯎꯔꯕꯅꯤꯅ꯫ ꯅꯦꯁꯅꯦꯜ ꯄ꯭ꯔꯁꯤꯗꯦꯟꯠ ꯑꯣꯏꯔꯁꯨ ꯃꯣꯏ ꯁꯨꯡꯌꯥꯎ ꯌꯥꯎꯗꯕ ꯍꯥꯏꯕꯁꯦ, ꯃꯔꯝꯗꯤ ꯃꯅꯤꯄꯨꯔꯗ ꯑꯩꯈꯣꯏꯒꯤ NPP ꯍꯥꯏꯕꯁꯦ ꯌꯥꯝꯅ ꯁ꯭ꯇ꯭ꯔꯣꯡ ꯄꯥꯔꯇꯤ ꯑꯣꯏꯕ, ꯑꯗꯨꯒ ꯑꯩꯈꯣꯏꯅ ꯌꯥꯝ ꯂꯥꯏꯅ ꯃꯅꯤꯄꯨꯔꯒꯤ NPPꯒꯤ ꯂꯤꯗꯔꯁꯤꯡꯅ ꯑꯩꯈꯣꯏꯒꯤ ꯄ꯭ꯔꯁꯤꯗꯦꯟꯠ ꯀꯩꯅꯣ ꯑꯣꯏꯔꯁꯨ, ꯅꯦꯁꯅꯦꯜ ꯚꯥꯏꯁ ꯄ꯭ꯔꯁꯤꯗꯦꯟꯠꯒ ꯑꯣꯏꯔꯤꯕꯅꯤ, ꯃꯣꯏ ꯌꯥꯎꯗ꯭ꯔꯤꯁꯤ, ꯁꯨꯡꯌꯥꯎ ꯌꯥꯎꯗ꯭ꯔꯤꯁꯤ ꯀꯔꯤꯒꯤꯅꯣ? ꯑꯗꯨꯒ ꯉꯁꯤꯒꯤ ꯗꯤꯁꯀꯁꯟꯁꯤꯗ NPPꯒꯤ ꯀꯥꯡꯕꯨꯅ ꯑꯦꯇꯦꯟ ꯇꯧꯕ ꯈꯨꯗꯣꯡ ꯆꯥꯔꯔꯣꯏ ꯍꯥꯏꯕꯁꯤꯒꯤꯁꯨ ꯃꯔꯝ ꯂꯩꯔꯝꯒꯅꯤꯀꯣ, ꯃꯗꯨ ꯑꯩꯈꯣꯏꯅ ꯍꯥꯏꯕ ꯉꯝꯗ꯭ꯔꯦ꯫ ꯑꯗꯨꯅ ꯃꯁꯤ ꯀꯔꯤꯅꯣ ꯁꯤꯗ? ꯑꯗꯨ ꯑꯩꯅ ꯎꯕ ꯃꯇꯝꯗ ꯃꯅꯤꯄꯨꯔꯒꯤ ꯃꯤ ꯑꯅꯤꯈꯛꯇꯤ ꯎꯏꯌꯦꯕ ꯑꯩꯅ, ꯃꯣꯏꯒꯤ ꯗꯥꯏꯗ ꯐꯝꯕ ꯅꯠꯇꯕ, ꯐꯣꯇꯣ ꯅꯝꯃꯤꯟꯅꯕꯗ꯫ ꯅꯝꯕꯔ 1, ꯍꯥꯟꯅ NPPꯗ ꯖꯣꯏꯟ ꯇꯧꯈ꯭ꯔꯕ ꯑꯩꯈꯣꯏꯒꯤ NPFꯀꯤ ꯂꯣꯔꯍꯣ ꯐꯔꯖꯣ꯫ ꯍꯥꯟꯅ MP ꯀꯥꯔꯝꯃꯤꯀꯣ꯫ ꯑꯗꯨꯒ ꯃꯥ ꯍꯧꯖꯤꯛꯇꯤ ꯀꯃꯥꯏꯅ ꯇꯧꯒꯦꯗ, NPPꯗ ꯖꯣꯏꯟ ꯇꯧꯈ꯭ꯔꯦꯕ ꯃꯁꯥꯁꯦ꯫ ꯃꯥ ꯑꯃ ꯐꯣꯇꯣ, ꯒ꯭ꯔꯨꯄꯤꯡ ꯐꯣꯇꯣꯗ ꯌꯥꯎꯕ ꯎꯏ, ꯑꯩꯉꯣꯟꯗꯁꯨ ꯂꯩ꯫ ꯑꯗꯩ ꯑꯃꯅ ꯍꯧꯖꯤꯛ NPPꯗꯗꯤ ꯌꯥꯎꯗ꯭ꯔꯤꯕ, ꯀꯣꯡꯒ꯭ꯔꯦꯁꯇꯒꯤꯗꯤ ꯇꯣꯛꯑꯦ ꯍꯥꯏꯗ꯭ꯔꯤꯕ꯫ ꯇꯣꯛꯑꯝꯃꯗ꯭ꯔꯥ ꯇꯣꯛꯑꯝꯃꯗ꯭ꯔꯥ ꯁꯕꯖꯦꯛꯇꯣ ꯈꯔ ꯑꯩ ꯈꯪꯗ꯭ꯔꯦ꯫ ꯃꯔꯝꯗꯤ ꯃꯣꯏꯒꯤ ꯑꯩꯈꯣꯏ ꯃꯦꯝꯕꯔꯁꯤꯞ ꯔꯤꯅ꯭ꯌꯨ ꯇꯧꯕ ꯇꯧꯗꯕꯁꯨ ꯂꯩꯀꯣ꯫ ꯑꯗꯨ ꯁꯤꯡꯖꯃꯩꯗꯒꯤ ꯁ꯭ꯔꯤ I Hemochandra, ꯃꯥꯁꯤ ꯌꯥꯎꯏ꯫ ꯐꯣꯇꯣꯒꯁꯤ ꯇꯧꯗꯅ ꯑꯩꯈꯣꯏꯒꯤ ꯇ꯭ꯔꯤꯄꯨꯔꯥꯒꯤ ꯑꯩꯈꯣꯏꯒꯤ ꯃꯍꯥꯔꯥꯖꯒ ꯇꯧꯔꯒ ꯊꯪꯅꯗꯅꯒꯁꯨ ꯀꯩꯅꯣ ꯇꯧꯏ, ꯐꯣꯇꯣ ꯇꯧꯏ꯫ ꯑꯗꯨꯗꯤ ꯃꯣꯏꯁꯦ ꯁꯣꯏꯗꯅ ꯌꯥꯎꯔꯛꯑꯅꯤ ꯃꯅꯤꯄꯨꯔꯗꯒꯤ ꯁꯤꯃ꯫ ꯃꯔꯝꯗꯤ ꯑꯃꯗꯨ NPPꯅꯤ꯫ ꯑꯗꯨꯗꯤ ꯃꯅꯤꯄꯨꯔꯗꯒꯤ ꯍꯦꯃꯣꯆꯟꯗ꯭ꯔ ꯈꯛꯇ ꯅꯠꯇꯕ ꯑꯇꯣꯞꯄ ꯑꯇꯩꯁꯨ ꯌꯥꯎꯔꯛꯀꯗ꯭ꯔꯥ? ꯑꯇꯣꯞꯄ ꯄꯥꯔꯇꯤꯗ ꯌꯥꯎꯕ, BJPꯃꯛꯇꯒꯤ ꯌꯥꯎꯔꯛꯀꯗ꯭ꯔꯥ, ꯀꯪꯒ꯭ꯔꯦꯁꯇ ꯌꯥꯎꯔꯛꯀꯗ꯭ꯔꯥ, ꯑꯦꯅꯤꯗ ꯌꯥꯎꯔꯛꯀꯗ꯭ꯔꯥ, ꯑꯩꯈꯣꯏ ꯈꯪꯗꯦꯀꯣ꯫ ꯃꯗꯨꯗꯤ 45 ꯗꯦꯖꯁꯤ ꯃꯇꯨꯡꯁꯤꯗ ꯂꯥꯛꯄꯗ ꯈꯪꯉꯅꯤ꯫ ꯑꯃꯅ ꯍꯧꯖꯤꯛ ꯁꯤꯒꯤ ꯄꯥꯔꯇꯤꯁꯤꯅ ꯀꯔꯤꯒꯨꯝꯕ ꯒ꯭ꯔꯨꯄꯤꯡꯁꯤ ꯁꯦꯝꯃꯛꯄ ꯃꯇꯝꯗ ꯁꯦꯝꯃꯛꯑꯒꯗꯤ ꯃꯣꯏꯅ ꯏꯍꯥꯟ ꯍꯥꯟꯅ ꯊꯦꯡꯅꯗꯧꯔꯤꯕ ꯏꯂꯦꯛꯁꯟꯁꯦ, ꯍꯧꯖꯤꯛ ꯑꯁꯥꯝꯒꯤ ꯏꯂꯦꯛꯁꯟꯁꯦ, ꯁꯤꯗꯤ ꯊꯦꯡꯅꯕ, ꯑꯁꯥꯝ ꯂꯣꯏꯔꯀꯥꯟꯗ ꯂꯥꯛꯀꯗ꯭ꯔꯥ ꯂꯥꯛꯑꯣꯏꯗ꯭ꯔꯥ? ꯑꯁꯥꯝꯒꯤꯁꯤ ꯍꯟꯗꯛꯀꯤ 25ꯁꯤꯒꯤ ꯃꯅꯨꯡꯗꯗꯤ ꯑꯣꯏꯀꯣ꯫ ꯑꯁꯥꯝ ꯏꯂꯦꯛꯁꯟ ꯃꯃꯥꯡꯗ, ꯍꯧꯖꯤꯛꯀꯤ ꯍꯥꯏꯔꯤꯕ 45 ꯗꯦꯖ ꯑꯣꯏꯔꯒꯗꯤ ꯑꯁꯥꯝ ꯏꯂꯦꯛꯁꯟ ꯃꯃꯥꯡꯗ ꯂꯥꯛꯀꯅꯤ ꯍꯥꯏꯅ ꯑꯩ ꯊꯥꯖꯩ꯫ ꯆꯨꯝꯃꯤꯀꯣ ꯁꯦ? ꯑꯗꯨ ꯑꯣꯏꯗꯤ ꯑꯁꯥꯝꯗ ꯃꯁꯤꯅ, ꯑꯁꯥꯝꯗ ꯚꯣꯠꯀꯤ ꯀꯔꯤꯒꯨꯝꯕ ꯈꯔ BJPꯗ ꯃꯥꯡꯒꯗ꯭ꯔꯥ, ꯅꯠꯇ꯭ꯔꯒ ꯀꯅꯥꯗ ꯇꯣꯡꯒꯗꯒꯦ ꯃꯥꯡꯒꯗꯒꯦ ꯍꯥꯏꯕꯗ, ꯃꯌꯥꯝꯅ ꯀꯅꯥꯒꯨꯝꯕ ꯈꯔꯅ ꯍꯥꯏꯕ ꯌꯥꯎꯏ, ꯍꯟꯗꯛꯀꯤ ꯁꯦꯝꯒꯗꯧꯔꯤꯕ ꯄꯥꯔꯇꯤꯁꯦ BJPꯒꯤ B ꯇꯤꯝꯅꯤꯁꯨ ꯍꯥꯏꯌꯦꯕꯀꯣ꯫ ꯁꯝꯅ B team ꯃꯥꯟꯕ ꯍꯥꯏꯗꯤ ꯀꯩꯅꯣꯗꯤ, ꯃꯣꯏꯁꯦ BJPꯒꯤ ꯁꯞꯄꯣꯔꯠ ꯇꯧꯅꯕ ꯉꯥꯛꯇꯅꯦꯕ꯫ ꯑꯗꯨꯕꯨ ꯀꯔꯤꯒꯤꯗꯃꯛꯇꯅꯣ ꯃꯣꯏꯅ BJPꯒ ꯄꯨꯜꯂꯐꯥꯎꯗꯁꯨ ꯀꯔꯤꯒꯤꯗꯃꯛꯇ ꯃꯣꯏꯅ ꯁꯦꯝꯗꯣꯏꯅꯣ ꯍꯥꯏꯗ, ꯃꯤꯌꯥꯝꯅ ꯍꯧꯖꯤꯛꯁꯦ ꯀꯔꯤꯅꯣ ꯑꯃ ꯈꯟꯕ ꯃꯇꯝꯗ, ꯅꯣꯔꯠ ꯏꯁꯇ ꯔꯤꯖꯅꯦꯜ ꯄꯥꯔꯇꯤꯁꯤꯡꯒꯤ, ꯑꯃꯕꯨꯗꯤ NPPꯕꯨꯗꯤ ꯅꯦꯁꯅꯦꯜ ꯑꯣꯏꯖꯔꯦ, ꯔꯤꯖꯅꯦꯜ ꯄꯥꯔꯇꯤ ꯃꯌꯥꯝꯁꯤꯒꯤ ꯄꯨꯟꯁꯤꯟꯕ ꯍꯥꯏꯕꯁꯦ ꯀꯣꯍꯦꯁꯤꯚ ꯐꯣꯔꯁ ꯑꯃ ꯗꯔꯀꯥꯔ ꯂꯩ꯫ ꯄ꯭ꯂꯁ ꯑꯩꯈꯣꯏꯒꯤ ꯀꯩꯅꯣꯗ, ꯕꯤꯍꯥꯔꯗ ꯑꯩꯈꯣꯏꯒꯤ RJDꯅ, ꯅꯤꯇꯤꯁ ꯀꯨꯃꯥꯔꯅ ꯂꯨꯆꯤꯡꯉꯒ ꯑꯆꯧꯕ ꯃꯣꯏꯒꯤ ꯔꯤꯖꯅꯦꯜ ꯄꯥꯔꯇꯤ ꯑꯃ ꯑꯣꯏ ꯃꯇꯝꯗ, ꯃꯁꯤꯅ ꯉꯁꯤ BJPꯒꯤ ꯁꯔꯀꯥꯔꯁꯤꯗ ꯃꯈꯣꯏꯅ ꯂꯥꯌꯟ ꯁꯤꯌꯥꯔ ꯂꯧꯔꯒ ꯃꯈꯣꯏꯒꯤ ꯋꯤꯝꯗ ꯀꯔꯤꯒꯨꯝꯕ ꯈꯔ ꯄꯨꯕ ꯉꯝꯕꯒꯤ, ꯑꯗꯒꯤ ꯁꯣꯝꯗ ꯑꯩꯈꯣꯏꯒꯤ ꯀꯩꯅꯣ, ꯑꯟꯙ꯭ꯔꯒꯤ ꯀꯩꯅꯣꯒꯤꯗꯁꯨ, ꯑꯩꯈꯣꯏ ꯇꯦꯂꯨꯒꯨ ꯗꯦꯁꯥꯝꯒꯤꯁꯨ ꯇꯧꯔꯤꯗꯅꯀꯣ꯫ ꯁꯨꯃꯥꯏꯅ ꯇꯧꯗꯅ ꯑꯀꯟꯕ ꯐꯣꯔꯁ ꯑꯃꯁꯦ ꯑꯩꯈꯣꯏ ꯁꯤꯗꯗꯤ ꯃꯤꯁꯨ MP 25ꯗꯅꯤ, 25ꯁꯤꯒꯤ ꯃꯅꯨꯡꯗ ꯑꯁꯥꯝꯒꯤ 14 ꯂꯩꯔꯦ, ꯂꯦꯝꯍꯧꯕꯗꯨ ꯂꯥꯛꯀꯗꯧꯔꯤꯅꯤ꯫ ꯑꯗꯨꯅ MP ꯏꯂꯦꯛꯁꯟꯗꯁꯨ ꯈꯤꯇꯪ ꯄꯨꯟꯅꯒ ꯆꯠꯃꯤꯟꯅꯔꯒꯗꯤ ꯑꯩꯈꯣꯏ ꯈꯔ ꯐꯪꯒꯗ꯭ꯔꯥ? ꯑꯣꯖꯥ, ꯀꯟꯐ꯭ꯌꯨꯖꯟ ꯑꯃꯅ NPP ꯑꯗꯒꯤ ꯇꯤꯄ꯭ꯔꯥ ꯃꯣꯊꯥ ꯃꯣꯏ ꯃꯌꯥꯝꯅ ꯄꯨꯟꯁꯤꯜꯂꯒ ꯄꯥꯔꯇꯤ ꯑꯃ ꯁꯦꯝꯅꯤ ꯍꯥꯏꯁꯦ, ꯀꯩꯒꯨꯝꯕ ꯁꯦꯝꯕ ꯇꯥꯔꯒꯗꯤ NPP ꯍꯥꯏꯕꯁꯦ ꯂꯩꯈꯤꯒꯗ꯭ꯔꯥ? ꯂꯩꯅꯤ꯫ ꯅꯪ ꯉꯥꯏꯈꯣ, ꯑꯩ ꯍꯥꯏꯒꯦ, ꯂꯩꯅꯤ ꯅꯠꯇꯦ, ꯂꯩꯔꯔꯣꯏ꯫ ꯃꯁꯤꯗ ꯇꯧꯕ ꯃꯇꯝꯗ ꯑꯩ ꯃꯥꯡꯗ ꯍꯥꯏꯔꯤꯅꯤ, ꯉꯁꯥꯏꯒꯤ ꯅꯦꯁꯅꯦꯜ ꯄꯥꯔꯇꯤ ꯑꯃ ꯑꯣꯏꯅ ꯔꯤꯀꯣꯛꯅꯥꯏꯖ ꯇꯧꯕꯁꯤ ꯑꯗꯨꯝ ꯇꯧꯅꯦꯕ꯫ ꯃꯔꯝꯗꯤ ꯃꯔꯖ ꯇꯧꯕꯗ ꯑꯦꯟ.ꯄꯤ.ꯄꯤꯅ ꯃꯗꯨꯒꯤ ꯄ꯭ꯔꯣꯁꯦꯁꯅꯤ ꯇꯧꯗꯣꯔꯤꯁꯦ꯫ ꯑꯦꯟ.ꯄꯤ.ꯄꯤꯅ ꯀꯣꯡꯒ꯭ꯔꯦꯁꯇ ꯌꯥꯎꯔꯨꯕ꯭ꯔꯒ ꯑꯗꯨ ꯅꯠꯇꯦꯕ ꯀꯣ꯫ ꯁꯣꯝꯗ ꯂꯩꯍꯧꯕꯗꯨꯅ ꯑꯣꯏꯅ ꯑꯗꯨ ꯅꯠꯇꯕ, ꯑꯦꯟ.ꯄꯤ.ꯄꯤꯅ ꯇꯧꯔꯀꯥꯟꯗ ꯑꯦꯟ.ꯄꯤ.ꯄꯤꯒ ꯒ꯭ꯔꯨꯄꯤꯡ ꯑꯃ ꯇꯧꯕ, ꯑꯗꯨꯒꯤ ꯇꯧꯕ ꯃꯇꯝꯗ ꯃꯃꯤꯡ ꯑꯃ ꯍꯣꯡꯉꯁꯨ ꯉꯁꯥꯏ ꯑꯦꯟ.ꯄꯤ.ꯄꯤꯗꯨ ꯃꯃꯤꯡ ꯍꯣꯡꯗꯣꯛꯑꯦ ꯍꯥꯏꯕꯒꯤ ꯋꯥꯅꯦꯕ꯫ ꯑꯗꯨ ꯉꯁꯥꯏ ꯁꯥꯟꯇꯒꯁꯨ ꯍꯥꯏꯐꯦꯠ ꯃꯥꯟꯅꯅ ꯆꯠꯈꯤ꯫ ꯃꯔꯝꯗꯤ ꯍꯧꯖꯤꯛ ꯃꯣꯏꯅ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯅ ꯍꯥꯏꯔꯤꯁꯤꯗ ꯃꯈꯣꯏꯁꯦ ꯅꯦꯁꯅꯦꯜ ꯄꯥꯔꯇꯤ ꯑꯃ ꯑꯣꯏꯅ ꯁ꯭ꯇꯦꯇꯁ ꯂꯩꯔꯤꯕꯁꯦ, ꯃꯗꯨ ꯑꯩꯗꯤ ꯀꯥꯏꯔꯣꯏ ꯍꯥꯏꯅ ꯑꯩꯒꯤ ꯍꯧꯖꯤꯛ ꯐꯥꯎ ꯑꯣꯕꯖꯥꯔꯕꯦꯁꯟꯗ ꯂꯩꯀꯣ꯫ ꯃꯗꯨ ꯀꯥꯏꯗꯧꯁꯨ ꯃꯥꯟꯗꯦ꯫ ꯀꯥꯏꯗꯧ ꯂꯩꯔꯗꯤ ꯃꯣꯏ ꯃꯗꯨ ꯑꯪꯒꯝ ꯁꯥꯟꯅꯔꯛꯀꯅꯦꯕ꯫ ꯑꯦꯟ.ꯄꯤ.ꯄꯤꯗ ꯍꯥꯟꯅ ꯄꯨꯂꯞ ꯄꯨꯟꯁꯤꯜꯂꯣ꯫ ꯄꯨꯂꯞ ꯄꯨꯟꯁꯤꯜꯂꯒ, ꯂꯣꯏꯅꯃꯛ ꯄꯨꯟꯁꯤꯜꯂꯒ ꯑꯩꯈꯣꯏ ꯄꯨꯜꯂꯦ ꯍꯥꯏꯕ ꯅꯠꯇꯦꯕ꯫ ꯑꯦꯟ.ꯄꯤ.ꯄꯤꯅꯦ ꯀꯩꯅꯦ ꯄꯨꯂꯞ ꯇꯧꯔꯀꯥꯟꯗ, ꯑꯦꯟ.ꯄꯤ.ꯄꯤꯅ ꯃꯗꯨꯒꯤ ꯂꯥꯌꯟ ꯁꯤꯌꯥꯔꯁꯤ ꯂꯧꯔꯀꯥꯟꯗ, ꯃꯈꯣꯏꯒꯤ ꯏꯅꯤꯁꯤꯌꯦꯇꯤꯞꯇ ꯄꯨꯜꯂꯀꯥꯟꯗ ꯄꯥꯔꯇꯤꯗꯨꯒꯤ ꯃꯃꯤꯡꯗꯨ ꯑꯃ ꯊꯣꯜꯂꯦ, ꯑꯦꯟ.ꯄꯤ.ꯄꯤꯗꯣ ꯁꯤ ꯑꯣꯜꯂꯦ ꯍꯥꯏꯗꯧꯔꯤꯅꯦꯕ꯫ ꯑꯗꯨꯒꯤ ꯂꯤꯒꯦꯜ ꯄ꯭ꯔꯣꯁꯦꯁ ꯃꯌꯥꯝꯁꯦ, ꯃꯁꯤ ꯌꯥꯝ ꯂꯨꯕ, ꯃꯤꯅ ꯍꯌꯦꯡ ꯌꯥꯏ ꯌꯥꯗꯦꯅ ꯇꯧꯔꯛꯀꯗꯧꯕ ꯃꯌꯥꯝꯗꯣ, ꯃꯗꯨ ꯁꯣꯏꯗꯅ ꯌꯥꯅꯕꯁꯨ ꯇꯧꯔꯛꯀꯅꯤ꯫ ꯅꯦꯁꯅꯦꯜ ꯄꯥꯔꯇꯤ ꯑꯣꯏꯅ ꯂꯩꯕ ꯑꯦꯟ.ꯄꯤ.ꯄꯤꯃꯛꯁꯦ ꯑꯩꯈꯣꯏꯒꯤ ꯄꯥꯔꯇꯤ, ꯃꯣꯏꯒꯤ ꯔꯤꯖꯅꯦꯜ ꯄꯥꯔꯇꯤ ꯑꯃꯒ ꯄꯨꯟꯈꯤꯑꯕꯀꯣ, ꯑꯗꯨꯗꯤ ꯑꯦꯟ.ꯄꯤ.ꯄꯤꯗ ꯌꯥꯎꯔꯛꯄꯅꯤ꯫ ꯑꯗꯨꯒꯤꯗꯤ ꯀꯩꯁꯨ ꯄ꯭ꯔꯣꯕ꯭ꯂꯦꯝ ꯅꯠꯇ꯭ꯔꯦ꯫ ꯑꯇꯣꯞꯄ ꯄꯥꯔꯇꯤꯁꯤꯡꯗꯨꯁꯨ ꯒ꯭ꯔꯨꯄꯤꯡꯗꯨ ꯁꯦꯝꯕ ꯃꯇꯝꯗ ꯑꯦꯟ.ꯄꯤ.ꯄꯤꯒꯤ ꯃꯥꯒꯤ ꯀꯦꯔꯦꯛꯇꯔ, ꯃꯥꯒꯤ ꯁ꯭ꯇꯦꯇꯁꯇꯣ ꯃꯗꯨ ꯃꯥꯡꯉꯣꯏ ꯍꯥꯏꯖꯕꯩ ꯋꯥꯅꯤꯀꯣ꯫ ꯍꯌꯦꯡ ꯌꯦꯡꯁꯤ, ꯃꯗꯨ ꯂꯣꯒꯤ ꯄꯣꯠꯅꯤ꯫ ꯃꯣꯏꯅ ꯁꯣꯏꯔꯗꯤ ꯁꯣꯏꯔꯦ, ꯁꯣꯏꯗ꯭ꯔꯒꯗꯤ ꯃꯥꯡꯐꯝꯗꯤ ꯊꯣꯛꯇꯦꯅ ꯈꯜꯂꯤ꯫ ꯑꯗꯨꯅ ꯍꯧꯖꯤꯛ ꯂꯥꯛꯏꯁꯤ ꯃꯣꯏꯅ ꯇꯧꯔꯤꯁꯦ ꯕꯤ.ꯖꯦ.ꯄꯤꯗ ꯀꯥꯟꯅꯒꯗꯧꯕ ꯄꯣꯠ ꯈꯔ ꯂꯩ꯫ ꯃꯣꯏ ꯒ꯭ꯔꯨꯞꯁꯤꯅ ꯀꯥꯔꯒꯗꯤ, ꯃꯔꯝꯗꯤ ꯑꯃꯕꯨ ꯑꯣꯏꯔꯁꯨ ꯑꯃꯕꯨ ꯑꯣꯏꯔꯁꯨ ꯐ꯭ꯔꯦꯟꯂꯤ ꯐꯦꯁ, ꯑꯩꯈꯣꯏ ꯀꯟꯇꯦꯁ ꯇꯧꯅꯔꯁꯨ, ꯅꯠꯇ꯭ꯔꯒꯅ ꯌꯥꯅꯔꯒ ꯄ꯭ꯔꯤ ꯄꯣꯜ ꯑꯦꯂꯥꯌꯟꯁ ꯇꯧꯅꯔꯁꯨ, ꯑꯗꯨꯒ ꯑꯦꯝ.ꯄꯤ ꯏꯂꯦꯛꯁꯟꯗꯗꯤ ꯃꯣꯁ ꯂꯥꯏꯛꯂꯤ ꯊꯦꯡꯒꯥꯏꯅꯔꯛꯄꯁꯨ ꯌꯥꯏꯀꯣ ꯍꯌꯦꯡ꯫ ꯑꯗꯨꯅ ꯑꯍꯥꯟꯕꯗ ꯇꯦꯁ ꯌꯦꯡꯕ ꯌꯥꯏ꯫ ꯑꯗꯨꯅ ꯑꯩꯅ ꯈꯟꯖꯕ ꯃꯇꯝꯗ ꯏꯂꯦꯛꯁꯟꯒꯤ ꯒꯦꯟ ꯈꯔ ꯁꯣꯏꯅ ꯂꯥꯛꯀꯅꯤ꯫ ꯃꯔꯝꯗꯤ ꯑꯩꯈꯣꯏꯅ ꯍꯟꯗꯛꯁꯤ ꯂꯥꯟ ꯃꯅꯨꯡꯁꯤꯗꯩꯗ ꯒꯣꯔꯃꯦꯟꯁꯨ ꯂꯩꯇꯕꯁꯤꯗ ꯔꯤꯖꯅꯦꯜ ꯄꯥꯔꯇꯤ ꯑꯃ ꯑꯐꯕ ꯑꯃ ꯃꯅꯤꯄꯨꯔꯒꯤ ꯊꯝꯁꯤ ꯍꯥꯏꯅ ꯃꯌꯥꯝꯁꯦ ꯍꯥꯏꯅꯩꯀꯣ꯫ ꯃꯔꯝꯗꯤ ꯑꯩꯈꯣꯏꯗꯤ ꯅꯦꯁꯅꯦꯜ ꯄꯥꯔꯇꯤ ꯐꯩ ꯐꯠꯇꯦ ꯅꯠꯇꯦ, ꯑꯦꯅꯤ ꯄꯥꯔꯇꯤꯅ ꯐꯔꯗꯤ ꯍꯌꯦꯡ ꯅꯦꯁꯅꯦꯜ ꯄꯥꯔꯇꯤ ꯑꯣꯏꯔꯛꯀꯗꯣꯏꯅꯦꯕ꯫ ꯑꯗꯨ ꯃꯣꯏ ꯅꯦꯁꯅꯦꯜ ꯄꯥꯔꯇꯤ ꯁꯨꯡꯑꯣꯏ ꯑꯣꯏꯕ ꯌꯥꯗꯦ ꯍꯥꯏꯕꯗꯤ ꯈꯪꯗꯦꯀꯣ꯫ ꯑꯗꯨꯒ ꯅꯦꯁꯅꯦꯜ ꯄꯥꯔꯇꯤꯁꯤ ꯁꯣꯛꯅꯕ ꯌꯥꯗꯦ ꯍꯥꯏꯗꯤ ꯏꯂꯦꯛꯁꯟꯁꯤ ꯁꯨꯝ ꯀꯥꯔꯛꯑꯕ, ꯁ꯭ꯇꯦꯠ ꯃꯌꯥꯝꯗ ꯁꯨꯝ ꯀꯥꯔꯛꯑꯕ, ꯑꯗꯨꯗꯤ ꯅꯦꯁꯅꯦꯜ ꯄꯥꯔꯇꯤꯁꯤ ꯑꯣꯇꯣꯃꯦꯇꯤꯀꯦꯂꯤ ꯑꯣꯏꯒꯅꯦꯕ꯫ ꯃꯥꯅ ꯑꯣꯏꯖꯔꯣꯏ ꯌꯥꯗꯦ, ꯑꯣꯏꯒꯅꯦꯕ꯫ ꯑꯗꯨ ꯃꯥꯅ ꯑꯣꯏꯖꯔꯔꯣꯏꯅ ꯗꯤꯀ꯭ꯂꯥꯔ ꯇꯧꯒꯦꯗꯤ ꯈꯪꯗ꯭ꯔꯦ꯫ ꯁꯨꯝ ꯄꯤꯛꯀꯦ ꯄꯤꯛꯎ ꯆꯥꯎꯒꯦ ꯆꯥꯎ ꯁꯨꯝ ꯃꯥꯒꯤ ꯚꯣꯠ ꯃꯁꯤꯡꯗꯣ ꯁꯨꯝ ꯍꯦꯟꯅ ꯁ꯭ꯇꯦꯠ ꯃꯌꯥꯝꯁꯤꯒꯤ ꯐꯪꯐꯝ ꯊꯣꯛꯄ ꯁꯨꯝ ꯐꯪꯉꯗꯤ ꯅꯦꯁꯅꯦꯜ ꯑꯗꯨꯝ ꯑꯣꯏꯔꯦꯅꯦ꯫ ꯑꯗ ꯑꯩꯈꯣꯏꯅ ꯅꯦꯁꯅꯦꯜ ꯄꯥꯔꯇꯤ ꯄꯪꯆꯩꯗ ꯆꯩꯕꯁꯦ, ꯃꯁꯤ ꯑꯥꯔꯊ ꯌꯥꯎꯗꯦ꯫ ꯑꯩꯈꯣꯏꯒꯤ ꯑꯪꯒꯨꯔ ꯁꯤꯜꯂꯗꯤ ꯇꯥꯔꯛꯀꯅꯤꯀꯣ꯫ ꯅꯦꯁꯅꯦꯜ ꯄꯥꯔꯇꯤꯅ ꯌꯣꯠꯂ ꯌꯣꯠꯂꯒ ꯁꯨꯝ ꯆꯥꯕꯗꯣ, ꯑꯗꯨꯒꯨꯝꯕ ꯃꯤꯑꯣꯏ ꯃꯌꯥꯝꯅ ꯔꯥꯖꯅꯤꯇꯤ ꯇꯧꯕ, ꯄꯥꯔꯇꯤ ꯁꯦꯝꯃꯨꯕ, ꯍꯌꯦꯡ ꯅꯦꯁꯅꯦꯜ ꯄꯥꯔꯇꯤꯒꯤ ꯑꯩꯈꯣꯏꯒꯤ ꯆꯩꯁꯨ ꯑꯣꯏꯕ, ꯄꯥꯅꯥ ꯅꯨꯡꯊꯪ ꯑꯣꯏꯔꯨꯕꯗꯒꯤ ꯁꯣꯏꯖꯕꯩ ꯋꯥꯅꯤ꯫ ꯑꯐꯕ ꯑꯩꯈꯣꯏꯒꯤ ꯔꯤꯖꯅꯦꯜ ꯄꯥꯔꯇꯤ ꯑꯃ ꯑꯣꯏꯕ ꯃꯇꯝꯗ ꯃꯗꯨꯒꯤ ꯅꯨꯡꯊꯪ ꯄꯥꯏꯖ ꯑꯣꯏꯔꯨꯗ꯭ꯔꯒꯗꯤ ꯐꯕ, ꯃꯣꯏꯅ ꯑꯣꯏꯔꯨꯕꯩꯅꯦꯕ ꯁꯣꯏꯔꯤꯁꯦ꯫ ꯃꯅꯤꯄꯨꯔꯗ ꯉꯁꯤ ꯔꯤꯖꯅꯦꯜ ꯄꯥꯔꯇꯤ ꯃꯌꯥꯝꯅꯦꯅ ꯆꯥꯎꯔ ꯆꯥꯎꯔꯕ ꯁꯔꯀꯥꯔ ꯄꯥꯏꯔꯝꯃꯒ ꯀꯔꯤꯒꯤ ꯍꯧꯖꯤꯛ ꯖꯤꯔꯣꯗ ꯍꯟꯊꯔꯤꯅꯣ? ꯃꯔꯝꯗꯤ ꯑꯩꯈꯣꯏꯒꯤ ꯃꯣꯏꯗꯨꯅ ꯐꯠꯇꯕꯩ ꯅꯠꯇ꯭ꯔꯣ? ꯑꯗꯨ ꯃꯣꯏꯅ ꯐꯔꯝꯃꯗꯤ ꯃꯤꯒꯤ ꯑꯇꯩ ꯁ꯭ꯇꯦꯠꯇ ꯇꯧꯔꯤ ꯁꯨꯃꯥꯏꯅ ꯇꯧ ꯌꯥꯗ꯭ꯔꯣ? ꯑꯩꯈꯣꯏꯗꯤ ꯁꯣꯝꯗ ꯀꯩꯅꯣ ꯇꯧꯔꯒ, ꯎ ꯁꯨꯅꯕ ꯄꯥꯏꯖ ꯇꯧꯅꯣ ꯍꯥꯏꯔꯒ ꯁꯣꯝꯗ ꯑꯩꯈꯣꯏ ꯅꯣꯡꯃꯩ ꯄꯥꯏꯔꯗꯤ, ꯎ ꯁꯨꯕꯗꯗꯤ ꯅꯣꯡꯃꯩꯅꯗꯤ ꯌꯥꯔꯣꯏꯗꯅꯀꯣ꯫ ꯁꯨꯃꯥꯏꯅ ꯇꯧꯅ ꯁꯤꯟꯐꯝ ꯑꯣꯟꯅꯕ ꯍꯥꯏꯕ, ꯈꯨꯠꯂꯥꯏ ꯑꯣꯟꯅꯔꯗꯤ ꯁꯤꯟꯐꯝ ꯑꯣꯟꯅꯩꯗꯅꯀꯣ꯫ ꯁꯨꯃꯥꯏꯅ ꯇꯧꯅ ꯑꯩꯈꯣꯏꯒꯤ ꯔꯥꯖꯅꯤꯇꯤ ꯇꯧꯔꯀꯥꯟꯗ ꯐꯩꯔꯦꯡ ꯇꯨꯔꯦꯡ ꯆꯠꯄꯗꯒꯤ ꯉꯁꯤ ꯔꯤꯖꯅꯦꯜ ꯄꯥꯔꯇꯤ ꯃꯌꯥꯝ ꯈꯨꯗꯣꯡ ꯆꯥꯗꯕꯁꯦ ꯑꯩꯈꯣꯏ ꯃꯤꯅ ꯁꯣꯏꯍꯟꯕꯅꯤ꯫ ꯑꯗꯨꯅ ꯃꯁꯤꯗ ꯍꯧꯖꯤꯛꯀꯤ ꯂꯩꯔꯤꯕ ꯃꯣꯏꯅ ꯍꯟꯗꯛ ꯇꯧꯔꯛꯏꯁꯦ ꯑꯐꯕ ꯈꯣꯡꯊꯥꯡꯅꯤ, ꯑꯄꯨꯟꯕ ꯑꯃ ꯂꯥꯛꯄ ꯍꯥꯏꯁꯦ꯫ ꯅꯠꯇ꯭ꯔꯒꯗꯤ ꯄꯥꯔꯇꯤ ꯃꯆꯥ ꯃꯆꯥ ꯇꯧꯔꯒꯗꯤ ꯑꯩꯈꯣꯏꯒꯤ BJP ꯈꯪꯗꯦ, ꯀꯣꯡꯒ꯭ꯔꯦꯁ ꯈꯪꯗꯦ, ꯃꯣꯏꯅ ꯑꯗꯨꯝ ꯆꯥꯎꯗꯅ ꯑꯗꯨꯝ ꯁꯦꯔ ꯐꯂꯥꯁꯦ ꯃꯣꯏꯗ ꯑꯗꯨꯝ ꯂꯨꯝꯗꯨꯅ ꯂꯩꯌꯦꯕꯀꯣ꯫ ꯑꯗꯨꯅ ꯍꯧꯖꯤꯛ ꯈꯤꯇꯪ ꯑꯐꯕ ꯑꯃ ꯂꯥꯛꯑꯗꯤ ꯄꯥꯔꯇꯤ ꯃꯆꯥ ꯃꯆꯥꯁꯤꯡ ꯌꯥꯔꯒꯗꯤ ꯄꯨꯟꯁꯤꯟꯕ ꯐꯩꯗꯅ, ꯄꯨꯟꯁꯤꯜꯂꯒ ꯃꯥ ꯐꯦꯁ ꯇꯧꯅꯔꯒꯗꯤ ꯐꯩ꯫ ꯄꯥꯔꯇꯤ 50 ꯊꯣꯔꯛꯀꯅꯤ, ꯃꯤꯅ ꯇꯨꯠ ꯂꯥꯎꯅ ꯀꯥꯅꯤ꯫ ꯑꯗꯨꯒ ꯚꯣꯠ ꯁꯤꯠ 60ꯁꯤ ꯃꯅꯨꯡꯗ ꯑꯃꯈꯛꯇꯪ ꯀꯥꯔꯒ, ꯑꯅꯤꯈꯛꯇꯪ ꯀꯥꯔꯒ ꯒꯣꯔꯃꯦꯟ ꯄꯥꯏꯕꯗ ꯑꯆꯧꯕ ꯄꯥꯔꯇꯤꯗꯤ ꯃꯇꯨꯡ ꯏꯜꯂꯒ ꯌꯥꯎꯒꯦꯅ, ꯑꯗꯨꯗꯒꯤ ꯍꯧꯅ ꯆꯒꯨꯝꯕꯗꯤ ꯑꯗꯨꯒꯤ ꯋꯥꯈꯜꯗ ꯇꯧ ꯂꯩꯔꯗꯤ ꯀꯗꯥꯏ ꯌꯥꯅꯤ ꯀꯣ? ꯑꯗꯨꯅ ꯃꯁꯤ ꯇꯧꯔꯣꯏꯗꯕꯅꯦꯅ ꯍꯥꯏꯖꯒꯦ꯫ ꯑꯗꯨꯒ ꯑꯦ ꯒꯨꯗ ꯒꯦꯁꯆꯔꯅꯦ ꯂꯧꯏ꯫ ꯇꯧꯕꯇꯕꯨ ꯃꯅꯤꯄꯨꯔꯒꯤ ꯂꯩꯔꯤꯕ NPPꯒꯤ ꯄꯣꯖꯤꯁꯟꯁꯦ, NPPꯅ ꯍꯌꯦꯡ ꯀꯔꯤ ꯊꯣꯛꯀꯗꯒꯦꯗꯨꯗꯤ ꯃꯈꯣꯏꯗꯒꯤ ꯈꯣꯡꯉꯛꯇ꯭ꯔꯤ ꯐꯥꯎꯗꯤ ꯑꯩꯈꯣꯏ ꯍꯥꯏꯕ ꯉꯝꯃꯣꯏ꯫ ꯑꯗꯨꯒ NPPꯗꯤ ꯁꯣꯏꯗꯅ ꯄꯨꯟꯅ ꯑꯄꯨꯟꯕꯒꯤ ꯔꯤꯖꯅꯦꯜꯗꯗꯤ ꯌꯥꯎꯈ꯭ꯔꯅꯤ꯫ ꯃꯅꯤꯄꯨꯔꯒꯤ NPPꯗꯅ ꯀꯅꯥ ꯂꯩꯍꯧꯗꯣꯔꯤꯕ, ꯀꯅꯥ ꯆꯠꯇꯣꯔꯤꯕ, ꯃꯗꯨꯗꯤ ꯑꯩꯅ ꯍꯧꯖꯤꯛꯐꯥꯎ ꯍꯥꯏ ꯉꯝꯖꯗꯦ꯫ ꯑꯣꯀꯦ, thank you ꯑꯣꯖꯥ꯫ ꯃꯊꯪꯒꯤ ꯋꯥꯍꯪꯁꯦ ꯑꯩꯍꯥꯛ ꯑꯣꯖꯥ ꯄ꯭ꯔꯗꯤꯞ ꯐꯟꯖꯥꯎꯕꯝ ꯂꯥꯛꯆꯒꯦ꯫ ꯑꯣꯖꯥ, ꯁꯨꯃꯥꯏꯅ ꯄꯥꯔꯇꯤ ꯑꯃ ꯁꯦꯝꯃꯛꯄ ꯇꯥꯔꯒꯗꯤ ꯃꯥꯒꯤ ꯄ꯭ꯔꯣꯁ ꯃꯌꯥꯝ ꯑꯣꯖꯥꯁꯤꯡꯅ ꯃꯌꯥꯝ ꯊꯝꯕꯤꯔꯦ꯫ ꯑꯗꯣ ꯃꯁꯤ ꯇꯁꯦꯡꯅ ꯑꯩꯈꯣꯏꯒꯤ ꯅꯣꯔꯠ ꯏꯁꯀꯤ ꯔꯤꯖꯟꯒꯤꯗꯃꯛꯇ ꯁꯨꯃꯥꯏꯅ ꯄꯥꯔꯇꯤ ꯁꯦꯝꯕꯁꯦ ꯑꯣꯏꯊꯣꯛꯀꯗ꯭ꯔꯥ? ꯍꯥꯏꯕꯗꯤ ꯍꯥꯟꯅ ꯃꯃꯥꯡꯗ ꯑꯦꯂꯥꯌꯟꯁ ꯃꯌꯥꯝ ꯂꯩꯕ ꯃꯌꯥꯝꯁꯨ ꯑꯗꯨꯝ ꯃꯔꯥꯗꯣ ꯑꯗꯨꯝ ꯆꯥꯏꯊꯔꯛꯄꯅꯤꯅ, ꯑꯅꯧꯕ ꯁꯨꯃꯥꯏꯅ ꯑꯦꯂꯥꯌꯟꯁ ꯄꯨꯟꯁꯤꯜꯂꯒ ꯁꯦꯝꯃꯛꯀꯗꯣꯏꯁꯦ, ꯃꯁꯤ ꯑꯣꯏꯊꯣꯛꯀꯗꯣꯔꯤꯕ꯭ꯔꯥ? ꯃꯁꯤꯅ ꯍꯣꯞ ꯄꯤꯒꯗꯣꯔꯤꯕ꯭ꯔꯥ, ꯑꯣꯔ ꯖꯁ ꯍꯥꯏꯞ ꯑꯣꯏꯒꯗꯣꯔꯤꯕ꯭ꯔꯥ? ꯑꯣꯖꯥꯒꯤ ꯃꯣꯠ ꯈꯔ ꯊꯝꯕꯤꯌꯨ꯫ ꯁꯤꯒꯤꯁꯤꯗ ꯑꯩꯈꯣꯏꯒꯤ ꯄꯨꯟꯕꯗꯨꯕꯨꯗꯤ ꯑꯩꯈꯣꯏꯒꯤ ꯅꯣꯔꯠ ꯏꯁꯀꯤ ꯑꯣꯏꯅ, ꯍꯧꯖꯤꯛ ꯅꯣꯔꯠ ꯏꯁ ꯍꯥꯏꯔꯒ ꯃꯌꯥꯝꯅ ꯂꯣꯏ ꯈꯪꯅꯔꯤꯁꯦ ꯑꯩꯈꯣꯏꯒꯤ ꯖꯣꯒ꯭ꯔꯥꯐꯤꯗꯨꯃ ꯄꯨꯔꯥ ꯈꯪꯅꯔꯦꯅ꯫ ꯍꯥꯏꯗꯤ ꯑꯩꯈꯣꯏꯅ ꯅꯣꯔꯠ ꯏꯁ ꯍꯥꯏꯕꯒ ꯅꯣꯔꯠ ꯏꯁ ꯍꯥꯏꯕ ꯂꯩꯇꯦ ꯍꯥꯏꯕꯅ ꯍꯥꯏꯔꯒ, ꯊꯥꯏꯅꯕꯨꯗꯤ ꯑꯩꯈꯣꯏꯒꯤ ꯈꯦꯠꯅꯔꯝꯗꯣꯏꯅꯤ, ꯑꯁꯥꯝ ꯇꯣꯉꯥꯟ ꯇꯣꯉꯥꯟ ꯂꯩꯔꯝꯁꯤꯗꯒꯤ ꯀꯣꯟꯅ ꯕ꯭ꯔꯤꯇꯤꯁ ꯂꯥꯛꯑ ꯃꯇꯨꯡꯁꯤꯗ ꯑꯩꯈꯣꯏꯒꯤ ꯁꯣꯝꯁꯦ ꯅꯣꯔꯠ ꯏꯁ, ꯀꯩꯗꯧꯕꯩ ꯇꯧꯅ ꯅꯣꯔꯠ ꯏꯁ ꯀꯧꯔꯤꯅꯣ ꯍꯥꯏꯕꯃꯛꯇꯁꯨ, ꯀꯩꯅꯣꯗ ꯑꯩꯈꯣꯏꯅ ꯗꯦꯜꯂꯤꯁꯤꯅ ꯑꯣꯏꯔꯝꯃꯒꯗꯤ ꯏꯁꯇ ꯍꯥꯏꯔꯝ ꯌꯥꯕꯅꯤ꯫ ꯏꯁꯅ ꯑꯩꯈꯣꯏ ꯇꯁꯦꯡꯅ ꯍꯥꯏꯔꯗꯤ ꯀꯃꯥꯏꯅ ꯇꯧꯒꯦꯗ, ꯕ꯭ꯔꯤꯇꯤꯁꯅ ꯄꯥꯜꯂꯝ ꯀꯥꯟꯁꯤꯗ ꯑꯍꯥꯟꯕ ꯃꯣꯏꯅ ꯂꯧꯁꯤꯟꯕꯁꯤ ꯀꯜꯀꯇꯥꯅꯤ꯫ ꯀꯜꯀꯇꯥꯗ ꯍꯥꯟꯅ ꯃꯣꯏꯒꯤ ꯀꯦꯄꯤꯇꯦꯜ ꯑꯣꯏ ꯂꯩꯔꯝꯃꯦ꯫ ꯀꯦꯄꯤꯇꯦꯜ ꯀꯜꯀꯇꯥꯗ ꯌꯦꯡꯕꯗ ꯅꯣꯔꯠ ꯏꯁ ꯍꯥꯏꯔꯝꯕꯅꯦ꯫ ꯑꯗꯨ ꯅꯣꯔꯠ ꯏꯁꯁꯤ ꯍꯧꯖꯤꯛꯇꯤ ꯃꯥꯒꯤ ꯑꯥꯏꯗꯦꯟꯇꯤꯇꯤ ꯑꯃ ꯊꯣꯛꯆꯔꯛꯑꯦꯅ꯫ ꯁꯨꯃꯥꯏꯅ ꯅꯣꯔꯠ ꯏꯁ ꯍꯥꯏꯔ ꯀꯅꯥꯅꯣ ꯈꯪꯉꯦꯕ꯫ ꯍꯥꯟꯅ ꯅꯣꯔꯠ ꯏꯁ ꯗꯥꯏꯔꯦꯛꯁꯟ ꯑꯣꯏꯅ ꯎꯔꯝꯕꯗꯣ, ꯑꯗꯨꯅ ꯏꯁ ꯍꯥꯏ ꯀꯥꯟꯗ, ꯋꯦꯁ ꯍꯥꯏ ꯀꯥꯟꯗ ꯀꯅꯥꯝ ꯈꯪꯗꯦꯅ꯫ ꯆꯥꯎꯔꯥꯛꯄ ꯑꯃ ꯍꯧꯖꯤꯛꯄꯨꯗꯤ ꯑꯩꯈꯣꯏꯅ ꯁꯨꯝ ꯐꯣꯝ ꯇꯧꯔꯀꯥꯟꯗ ꯋꯦꯁ ꯍꯥꯏꯔꯒ ꯕꯣꯝꯕꯦ ꯁ꯭ꯋꯥꯏꯁꯦ ꯑꯣꯏꯅꯤ ꯈꯣꯠꯅꯤ ꯀꯥꯏꯅ ꯍꯥꯏ ꯋꯥꯅꯤ꯫ ꯑꯗꯨꯒ ꯅꯣꯔꯠ ꯏꯁ ꯍꯥꯏꯔꯒꯗꯤ ꯃꯁꯥꯒꯤ ꯑꯣꯏꯕ ꯑꯥꯏꯗꯦꯟꯇꯤꯇꯤ ꯑꯃ ꯇꯣꯉꯥꯟꯅ, ꯑꯗꯨꯒꯤ ꯃꯊꯛꯇꯁꯨ ꯑꯩꯈꯣꯏꯒꯤ ꯄꯣꯂꯤꯇꯤꯛꯁꯁꯤꯗ ꯑꯩꯈꯣꯏꯒꯤ ꯀꯩꯅꯣꯒꯤ ꯃꯦꯟ ꯁ꯭ꯇ꯭ꯔꯤꯝꯒ ꯍꯥꯏꯐꯦꯠ ꯃꯥꯟꯅꯗꯕ ꯇꯣꯉꯥꯟꯕ ꯒ꯭ꯔꯨꯞ ꯑꯃ, ꯏꯟꯗꯤꯌꯥꯒꯤ ꯒ꯭ꯔꯨꯞ ꯑꯃ ꯗꯃꯛꯇ ꯑꯥꯏꯗꯦꯟꯇꯤꯇꯤ ꯄꯨꯈꯠꯄꯤꯒꯗꯧꯕ ꯃꯤ, ꯄꯥꯔꯇꯤ ꯑꯃ ꯊꯣꯛꯂꯛꯄꯁꯤꯁꯨ ꯐꯕꯨꯗꯤ ꯐꯩ, ꯌꯥꯝ ꯌꯥꯝ ꯐꯩ꯫ ꯑꯗꯩ ꯁꯤ ꯉꯁꯥꯏ ꯍꯥꯏꯔꯤꯕ ꯄꯨꯟꯕ ꯉꯝꯒꯗ꯭ꯔꯥ ꯍꯥꯏꯕꯗꯣ, ꯀꯩꯅꯣ, ꯅꯣꯔꯠ ꯏꯁ ꯍꯥꯏꯁꯤ ꯑꯥꯏꯗꯦꯟꯇꯤꯇꯤ ꯄꯨꯂꯞꯀꯤ ꯑꯃ ꯂꯩꯖꯔꯒꯁꯨ, ꯑꯩꯈꯣꯏ ꯏꯟꯗꯤꯌꯥ ꯍꯥꯏꯔꯒ ꯄꯨꯂꯞ ꯂꯩ ꯁꯨꯃꯥꯏꯅ, ꯏꯟꯗꯤꯌꯥ ꯃꯅꯨꯡꯁꯨ ꯃꯆꯦꯠ ꯃꯀꯨꯞ ꯃꯀꯨꯞ ꯂꯩ ꯁꯨꯃꯥꯏꯅ, ꯅꯣꯔꯠ ꯏꯁ ꯍꯥꯏꯁꯤꯁꯨ ꯃꯤꯅꯤ ꯏꯟꯗꯤꯌꯥꯒꯨꯝꯕꯅꯤ ꯇꯁꯦꯡꯅ ꯍꯥꯏꯔꯒꯗꯤꯕ꯫ ꯅꯣꯔꯠ ꯏꯁ ꯍꯥꯏꯅ ꯑꯃ ꯂꯩꯔꯦ, ꯁꯤ ꯃꯅꯨꯡꯗꯁꯨ ꯃꯀꯨꯞ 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 ꯃꯌꯥꯝ ꯂꯩꯁꯤ, ꯏꯟꯇꯔꯦꯁ ꯃꯌꯥꯝꯁꯤ ꯇꯤꯟꯅꯗꯦꯁꯨ ꯈꯪꯉꯦ, ꯇꯤꯟꯅꯗꯕ ꯌꯥꯏꯅ ꯈꯠꯅꯕꯁꯨ ꯌꯥꯎꯔꯤ꯫ ꯇꯧꯔꯀꯥꯟꯁꯤꯗ ꯕꯥꯎꯟꯗꯔꯤ ꯗꯤꯁꯄ꯭ꯌꯨꯠ ꯃꯌꯥꯝ ꯂꯩꯔꯤꯕ, ꯑꯗꯒꯤ ꯉꯁꯥꯏ ꯇ꯭ꯔꯥꯏꯕꯦꯜ ꯅꯣꯟ ꯇ꯭ꯔꯥꯏꯕꯦꯜ ꯇꯧꯔꯤꯕ ꯃꯌꯥꯝꯁꯤ, ꯁꯤꯒꯤ ꯄꯨꯠꯁꯦ ꯌꯥꯝ ꯆꯥꯎꯅ ꯂꯩꯕꯅꯤꯅ, ꯏꯂꯥꯏ ꯂꯥꯏꯕ ꯄꯣꯠꯇꯤ ꯑꯣꯏꯔꯦ ꯄꯨꯟ ꯀꯥꯟꯁꯤꯗꯕ꯫ ꯑꯗꯣ ꯄꯨꯜꯂꯒꯗꯤ ꯌꯥꯝ ꯐꯩ, ꯄꯨꯜꯂꯒꯗꯤ ꯄꯨꯂꯞꯀꯤ ꯑꯣꯏꯅ ꯑꯩꯈꯣꯏꯒꯤ ꯂꯣꯕꯤ ꯑꯃ ꯁꯣꯝꯗ ꯆꯠꯀꯥꯟꯁꯤꯗ, ꯅꯣꯔꯠ ꯏꯁꯀꯤ ꯑꯣꯏꯅ ꯄꯨꯂꯞ ꯆꯠꯂꯀꯥꯟꯁꯤꯗ ꯂꯣꯕꯤꯁꯨ ꯀꯜꯂꯛꯀꯗꯣꯏꯅꯤ꯫ ꯄꯣꯂꯤꯇꯤꯛꯁ ꯍꯥꯏꯁꯤꯕꯨ, ꯏꯂꯦꯛꯇꯣꯔꯦꯜ ꯄꯣꯂꯤꯇꯤꯛꯁ ꯍꯥꯏꯁꯤꯕꯨ ꯑꯩꯈꯣꯏꯒꯤ ꯂꯣꯕꯤ ꯇꯧꯅ ꯀꯥꯟꯁꯤꯗ, ꯍꯌꯦꯡ ꯗꯦꯜꯂꯤꯗ ꯄꯥꯔꯂꯥꯃꯦꯟꯇ ꯚꯣꯠ ꯇꯧꯅ ꯀꯥꯟꯁꯤꯗ ꯂꯣꯕꯤ ꯑꯃ ꯄꯨꯂꯞ ꯂꯥꯛꯑꯒ ꯑꯩꯈꯣꯏ ꯒ꯭ꯔꯨꯞꯁꯤ ꯚꯣꯠ ꯄꯤꯒꯦ, ꯑꯩꯈꯣꯏ ꯕꯥꯔꯒꯦꯅꯤꯡ ꯄꯣꯏꯟꯠꯇꯨ ꯍꯦꯜꯂꯛꯀꯗꯣꯏꯅꯦꯕ꯫ ꯑꯗꯨꯃꯥꯏꯅ ꯄꯨꯟ ꯉꯝꯈ꯭ꯔꯗꯤ ꯌꯥꯝ ꯐꯩ꯫ ꯑꯗꯨꯒ ꯄꯨꯟꯕꯒꯤ ꯑꯦꯛꯖꯥꯝꯄꯜ ꯌꯦꯡꯀꯥꯟꯁꯤꯗ ꯑꯩꯈꯣꯏ ꯄꯣꯂꯤꯇꯤꯛꯁ ꯈꯨꯗꯤꯡꯃꯛꯇ ꯑꯩꯈꯣꯏ ꯏꯂꯦꯛꯇꯣꯔꯦꯜ ꯄꯣꯂꯤꯇꯤꯛꯁ ꯍꯥꯏꯇꯥꯔꯦꯅꯦ, ꯁꯤꯗꯩꯁꯤꯗ ꯂꯩꯕꯥꯛ ꯈꯨꯗꯤꯡꯃꯛꯇ ꯄꯣꯜ ꯑꯅꯤ ꯍꯦꯛ ꯑꯩꯈꯣꯏ ꯔꯨꯂꯤꯡ ꯄꯥꯔꯇꯤꯁꯤꯅ ꯑꯃ ꯑꯣꯏꯀꯥꯟꯗ ꯑꯇꯣꯞꯄ ꯄꯣꯜ ꯑꯃ ꯂꯩꯕ, ꯑꯅꯤ ꯑꯅꯤ ꯊꯦꯡꯅꯅ ꯄꯨꯁꯤꯜꯂ ꯇꯨ ꯄꯥꯔꯇꯤ ꯁꯤꯁꯇꯦꯝꯁꯤ ꯑꯃꯦꯔꯤꯀꯥꯗꯕꯨꯗꯤ ꯌꯥꯝ ꯊꯤꯅ ꯃꯌꯦꯛ ꯁꯦꯡꯉꯦ꯫ ꯇꯨ ꯄꯥꯔꯇꯤ ꯁꯤꯁꯇꯦꯝꯁꯦ ꯃꯆꯥ ꯃꯆꯥꯗꯤ ꯊꯣꯛꯂꯒꯁꯨ ꯀꯩꯁꯨ ꯌꯥꯝ ꯀꯟꯅ ꯈꯨꯠ ꯊꯥꯅꯕ ꯌꯥꯕ ꯑꯝꯇ ꯌꯥꯎꯗ꯭ꯔꯦ꯫ ꯑꯗꯨꯃꯥꯏꯅ ꯇꯧꯗꯅ ꯂꯩꯕꯥꯛ ꯈꯨꯗꯤꯡꯃꯛꯇ ꯁꯤ ꯄꯣꯠꯁꯤ ꯈꯔ ꯈꯔ ꯂꯩꯌꯦꯕ꯫ ꯁꯨꯝ ꯏꯟꯗꯤꯌꯥꯒꯨꯝꯕꯗꯅ ꯈꯤꯇꯪ ꯆꯥꯏꯅ ꯂꯩꯁꯦ꯫ ꯑꯗꯣ ꯏꯟꯗꯤꯌꯥꯃꯛꯇꯁꯨ ꯍꯧꯖꯤꯛꯁꯤ ꯄꯣꯜꯁꯦ ꯑꯅꯤ ꯊꯣꯛꯄꯗꯧꯅ ꯇꯧꯔꯦꯗꯅ꯫ ꯑꯩꯈꯣꯏꯅ ꯁꯤꯗ NDA ꯍꯥꯏꯅ ꯕ꯭ꯂꯣꯛ ꯑꯃ ꯂꯩꯔꯦ, ꯑꯁꯣꯝꯗ ꯏꯟꯗꯤꯌꯥ ꯕ꯭ꯂꯣꯛ ꯍꯥꯏꯅ ꯑꯃ ꯇꯣꯉꯥꯟ ꯊꯣꯛꯏꯁꯤꯁꯨ ꯍꯥꯏꯁꯤꯅ ꯃꯀꯨꯞ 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 ꯃꯌꯥꯝ ꯄꯨꯜꯂꯒ ꯂꯦꯞꯃꯤꯟꯅꯕ ꯋꯥꯗꯅꯦꯕ꯫ ꯑꯗꯨꯝ ꯄꯨꯂꯞ ꯄꯨꯜꯂꯞ ꯋꯥꯟ ꯄꯥꯔꯇꯤ ꯑꯣꯏꯔꯛꯄ ꯍꯥꯏꯁꯨ ꯑꯝꯇ ꯅꯠꯇꯦꯕ ꯁꯨꯝ꯫ ꯑꯗꯣ ꯑꯩꯈꯣꯏ ꯁꯤꯒꯤ ꯍꯟꯗꯛ ꯊꯣꯛꯂꯛꯇꯣꯔꯤꯕ ꯋꯥꯟ ꯅꯣꯔꯊ ꯏꯁ ꯍꯥꯏꯔꯤꯕ ꯄꯥꯔꯇꯤꯁꯦ, ꯑꯗꯣ ꯑꯦꯀ꯭ꯔꯣꯅꯤꯝ ꯌꯦꯡꯉꯗꯤ ꯋꯥꯟ, ONE, ONEꯅꯤ꯫ ONE ꯁꯤ ꯉꯝꯒꯗ꯭ꯔꯥ ꯍꯥꯏꯗꯣ ꯑꯩꯈꯣꯏꯅ ꯑꯗꯣ ꯌꯦꯡ ꯇꯥꯔꯦ꯫ ꯄꯨꯟꯕ ꯀꯥꯟꯁꯤꯗ ꯃꯣꯏ ꯐꯦꯗꯔꯦꯜ ꯁ꯭ꯇ꯭ꯔꯛꯆꯔ ꯑꯃ ꯊꯝꯃꯒ ꯇꯧꯗꯣꯏꯔꯥ, ꯅꯠꯇ꯭ꯔꯒ ꯍꯦꯛꯇ ꯑꯩꯈꯣꯏ ꯌꯨꯅꯤꯇꯔꯤ ꯄꯥꯔꯇꯤ ꯑꯃꯅꯦ ꯍꯥꯏꯔꯒ ꯍꯥꯏꯖꯔꯒꯁꯨ ꯃꯅꯨꯡꯗꯕꯨꯗꯤ ꯐꯦꯗꯔꯦꯜꯅꯤ ꯊꯝꯃꯦꯀꯣ꯫ ꯍꯥꯏꯁꯤꯅ ꯅꯣꯔꯊ ꯏꯁꯀꯤ ꯀꯩꯅꯣꯒꯤ ꯃꯦꯘꯥꯂꯌ ꯃꯅꯨꯡꯁꯨ ꯈꯥꯁꯤ, ꯒꯥꯔꯣ, ꯑꯗꯒꯤ ꯖꯥꯟꯇꯤꯌꯥ, ꯁꯤ ꯃꯌꯥꯝꯒꯤ ꯇꯣꯉꯥꯟꯅ ꯑꯗꯨꯃꯥꯏꯅ ꯇꯧꯗꯅ ꯃꯣꯏ ꯕ꯭ꯂꯣꯛ ꯕ꯭ꯂꯣꯛ, ꯅꯥꯒꯥꯂꯦꯟ ꯍꯥꯏ ꯀꯥꯟꯁꯤꯗ ꯅꯥꯒꯥꯂꯦꯟꯒꯤꯁꯨ ꯃꯥꯒꯤ ꯗꯤꯁꯇ꯭ꯔꯤꯛ ꯃꯌꯥꯝꯅ, ꯇ꯭ꯔꯥꯏꯕ ꯃꯌꯥꯝꯗꯨꯒꯤ ꯔꯦꯄ꯭ꯔꯖꯦꯟꯇꯦꯁꯟ ꯄꯤꯗꯅ ꯐꯦꯗꯔꯦꯜ ꯁ꯭ꯇ꯭ꯔꯛꯆꯔꯁꯦ ꯐꯖꯅ ꯁꯦꯝꯈ꯭ꯔꯒꯗꯤ ꯑꯗꯨꯝ ꯃꯥꯒꯤ ꯁ꯭ꯇ꯭ꯔꯛꯆꯔꯗꯨ ꯌꯥꯔꯛꯄꯁꯨ ꯌꯥꯏ꯫ ꯑꯗꯨꯒ ꯏꯂꯥꯏ ꯂꯥꯏꯗꯤ ꯂꯥꯏꯔꯣꯏ, ꯀꯩꯅꯣ ꯃꯅꯨꯡꯁꯤꯗ ꯀꯩꯅꯣ ꯐ꯭ꯔꯤꯛꯁꯟꯁꯦ ꯌꯥꯝ ꯂꯩꯕꯅꯤꯅꯕ꯫ ꯃꯅꯤꯄꯨꯔ ꯍꯥꯏ ꯀꯥꯟꯗ ꯃꯅꯤꯄꯨꯔꯁꯨ ꯇꯧꯔꯤꯁꯤꯅ ꯁꯤ ꯀꯃꯥꯏꯅ ꯇꯧꯗꯅ ꯃꯅꯤꯄꯨꯔ ꯑꯣꯏꯅ ꯄꯨꯟꯗꯣꯏꯅꯣ? ꯁꯤ ꯊꯣꯛꯈꯤꯕ ꯄꯥꯔꯇꯤ ꯑꯃꯗꯨꯅ ꯀꯃꯥꯏꯅ ꯇꯧꯅ ꯃꯅꯤꯄꯨꯔꯅꯦ ꯍꯥꯏꯗꯣꯏ ꯍꯥꯏꯁꯦ ꯍꯦꯛꯇ ꯋꯥꯔꯛꯀꯅꯦꯕ꯫ ꯑꯗꯣ ꯄꯨꯂꯞ ꯑꯣꯏꯅ ꯄꯨꯜꯂ ꯀꯥꯟꯁꯤꯗ ꯍꯥꯟꯅꯁꯨ ꯑꯩꯈꯣꯏꯒꯤ ꯉꯁꯥꯏ ꯍꯥꯏꯔꯤꯗꯣ ꯑꯩꯈꯣꯏ ꯏꯂꯦꯛꯁꯟ ꯀꯥꯕ ꯍꯥꯏꯁꯤ ꯌꯥꯝ ꯗꯔꯀꯥꯔꯅꯤ꯫ ꯑꯗ ꯁꯨꯃꯥꯏꯅ ꯄꯨꯂꯞ ꯄꯨꯜꯂ ꯀꯥꯟꯁꯤꯗ ꯏꯂꯦꯛꯁꯟ ꯉꯝꯒꯗ꯭ꯔꯥ ꯍꯥꯏ ꯀꯥꯟꯁꯤꯗ ꯍꯧꯖꯤꯛ ꯏꯂꯦꯛꯁꯟꯗ ꯇꯧꯔꯤꯁꯤ NPP ꯃꯁꯥꯃꯛꯇ ꯉꯥꯏꯔꯦ꯫ ꯑꯁꯣꯝꯗ ꯔꯨꯂꯤꯡ ꯄꯥꯔꯇꯤ ꯑꯣꯏꯅ ꯂꯩꯔꯤꯁꯤ ꯑꯇꯩꯁꯤꯗ ꯅꯥꯀꯟꯗꯒꯤ ꯑꯌꯥꯝꯕꯅ ꯇ꯭ꯔꯤꯄꯨꯔꯥ ꯃꯣꯊꯥꯗꯁꯨ ꯐ꯭ꯔꯤꯟꯁꯅꯤ꯫ ꯁꯣꯝꯗꯁꯨ ꯑꯩꯈꯣꯏ NPPꯁꯤ ꯔꯨꯂꯤꯡ ꯄꯥꯔꯇꯤ ꯅꯠꯇꯦ꯫ ꯑꯗꯨꯃꯥꯏꯅ ꯇꯧꯗꯅ ꯃꯆꯤꯠ ꯃꯆꯤꯠ ꯃꯌꯥꯝ ꯈꯣꯝꯒꯠꯂ ꯀꯥꯟꯁꯤꯗ ꯄꯥꯔꯇꯤ ꯑꯇꯩ ꯑꯇꯩ ꯌꯥꯎꯔꯤ ꯃꯌꯥꯝꯁꯤꯁꯨ ꯍꯥꯏꯗꯤ ꯔꯨꯂꯤꯡ ꯄꯥꯔꯇꯤꯁꯤ ꯅꯠꯇꯦ꯫ ꯍꯌꯦꯡ ꯏꯂꯦꯛꯁꯟꯗ ꯏꯂꯦꯛꯁꯟ ꯉꯝꯗ꯭ꯔꯒꯗꯤ ꯄꯥꯔꯇꯤꯒꯤ ꯔꯦꯀꯛꯅꯤꯁꯟ ꯐꯥꯎ ꯍꯟꯗꯣꯛꯈꯤꯗꯣꯏꯅꯦ꯫ ꯑꯩꯈꯣꯏ ꯄꯥꯔꯇꯤꯒꯤ ꯔꯦꯀꯛꯅꯥꯏꯖ ꯇꯧꯕ ꯍꯥꯏꯁꯤ, ꯅꯦꯁꯅꯦꯜ ꯄꯥꯔꯇꯤ ꯔꯦꯀꯛꯅꯥꯏꯖ ꯇꯧꯕ ꯍꯥꯏꯁꯤ ꯁ꯭ꯇꯦꯠ ꯃꯣꯏ ꯀ꯭ꯔꯥꯏꯇꯦꯔꯤꯌꯥ ꯈꯔ ꯂꯩꯔꯤ꯫ ꯁ꯭ꯇꯦꯠ ꯃꯔꯤꯗ 6% ꯚꯦꯂꯤꯗ ꯚꯣꯠ ꯀꯥꯕ ꯉꯝꯕ, ꯅꯠꯇ꯭ꯔꯒꯅ MP seat ꯃꯌꯥꯝꯁꯤꯗ ꯅꯦꯁꯅꯦꯜꯒꯤꯁꯤꯗ 2% ꯀꯥ ꯉꯝꯕ ꯀꯥꯏ ꯃꯣꯏ ꯂꯩꯔꯤꯕ ꯁꯨꯝ꯫ ꯑꯗ ꯏꯂꯦꯛꯁꯟ ꯈꯨꯗꯤꯡꯒꯤ ꯊꯤꯔꯛꯇꯣꯏꯅꯤ꯫ ꯏꯂꯦꯛꯁꯟ ꯑꯃꯗ ꯉꯝꯗ ꯀꯥꯟꯁꯤꯗ ꯃꯥꯏ ꯔꯦꯀꯛꯅꯤꯁꯟ ꯀꯛꯈꯤꯗꯣꯏꯅꯤꯅ꯫ ꯑꯗꯨꯅ ꯁꯤꯒꯤ ꯏꯂꯦꯛꯁꯟ ꯀꯥꯕ ꯍꯥꯏꯁꯤ ꯌꯥꯝ ꯃꯔꯨ ꯑꯣꯏ꯫ ꯄꯥꯔꯇꯤ ꯔꯦꯀꯛꯅꯤꯁꯟꯗꯁꯨ, ꯑꯗꯨ ꯄꯥꯔꯇꯤ ꯔꯦꯀꯛꯅꯤꯁꯟꯁꯤꯗꯁꯨ ꯑꯩꯈꯣꯏꯒꯤ, ꯁꯤꯕꯨꯗꯤ ꯑꯩꯈꯣꯏ ꯃꯣꯏ ꯈꯤꯇꯪ ꯀꯨꯞꯅ ꯅꯩꯅꯕ ꯑꯃ ꯆꯪꯒꯅꯤ꯫ ꯍꯥꯟꯅ ꯑꯦꯛꯖꯥꯝꯄꯜ ꯂꯩꯈ꯭ꯔꯦ ꯍꯥꯏꯕꯁꯤ ꯂꯩꯀꯣ꯫ ꯑꯩꯈꯣꯏꯒꯤ ꯃꯃꯤꯡ ꯑꯣꯟꯕ꯫ ꯍꯧꯖꯤꯛ ꯇꯧꯗꯣꯏꯁꯤ NPPꯅ ꯏꯆꯥꯎ ꯆꯥꯎ ꯂꯩꯔꯦ꯫ ꯑꯗꯣ ꯄꯨꯜꯂ ꯀꯥꯟꯁꯤꯗ NPPꯒꯤ ꯃꯤꯡꯗ ꯑꯃ ꯊꯝꯗꯣꯏꯔꯥ? ꯍꯥꯏꯗꯤ ꯃꯤꯡ ꯑꯣꯟꯊꯣꯛꯄꯒꯤ ꯋꯥꯗꯅꯤ ꯍꯥꯏꯔꯒ, ꯁꯤ NPPꯁꯦ ꯑꯩꯈꯣꯏ ꯃꯤꯡ ꯑꯣꯟꯖꯔꯒꯦ ꯍꯥꯏꯗꯣꯏꯔꯥ? ꯅꯠꯇ꯭ꯔꯒꯅ ꯍꯥꯟꯅ ꯃꯌꯥꯝꯁꯦ ꯑꯩꯈꯣꯏ ꯂꯣꯏꯅꯃꯛꯁꯤ ꯄꯨꯂꯞ ꯑꯦꯂꯥꯌꯟꯁ ꯑꯣꯏꯅ ꯂꯩꯔꯅꯤ ꯍꯥꯏꯗꯣꯏꯔꯥ? ꯅꯠꯇ꯭ꯔꯒꯅ ꯏꯅꯧ ꯅꯧꯕ ꯄꯥꯔꯇꯤ ꯑꯃ ꯁꯦꯝꯗꯣꯏꯔꯥ? ꯏꯅꯧ ꯅꯧꯕ ꯄꯥꯔꯇꯤ ꯁꯦꯝꯃꯒꯗꯤ ꯑꯃꯨꯛ ꯍꯟꯅ ꯃꯀꯣꯛꯇꯩ ꯍꯧꯔꯛꯀꯅꯤ꯫ ꯑꯗꯨꯅ NPPꯁꯤꯗ ꯃꯃꯤꯡ ꯑꯣꯟꯖꯒꯦ ꯍꯥꯏꯕꯒꯤ ꯃꯑꯣꯡꯗ ꯇꯥꯔꯛꯀꯗꯧꯕ ꯃꯥꯜꯂꯦ꯫ ꯑꯗꯣ ꯑꯩꯈꯣꯏ ꯆꯞ ꯆꯥꯅ ꯃꯅꯨꯡꯗꯤ ꯎꯗ꯭ꯔꯤ꯫ ꯑꯩꯈꯣꯏ NPP ꯄꯥꯔꯇꯤꯅꯤ, ꯑꯇꯩ ꯑꯇꯩ ꯏꯟꯀꯣꯔꯄꯣꯔꯦꯠ ꯇꯧꯔꯦ, ꯃꯤꯡ ꯑꯣꯟꯖꯒꯦ ꯍꯥꯏꯔꯒꯗꯤ ꯑꯩꯈꯣꯏꯅ ꯀꯩꯅꯣꯁꯤ ꯇ꯭ꯔꯤꯅꯃꯨꯜ ꯀꯣꯡꯒ꯭ꯔꯦꯁ ꯍꯣꯏ ꯀꯔꯤ ꯃꯃꯤꯡ ꯑꯣꯟꯈꯤꯗꯅ, ꯍꯥꯟꯅ ꯀꯩ India party, Indian Congress party ꯍꯥꯏꯕ꯭ꯔꯥ ꯀꯔꯤ ꯀꯩꯅꯣꯝ ꯃꯃꯤꯡ ꯑꯇꯣꯞꯄ ꯑꯃ ꯍꯥꯏꯔꯝꯕꯅꯤ꯫ ꯑꯗꯒꯤ ꯅꯦꯁꯅꯦꯂꯤꯁ ꯀꯣꯡꯒ꯭ꯔꯦꯁ ꯄꯥꯔꯇꯤ ꯍꯥꯏꯕ꯭ꯔꯥ ꯀꯩꯅꯣꯝ ꯍꯥꯏꯔꯝꯕꯗꯒꯤ ꯇ꯭ꯔꯤꯅꯃꯨꯜ ꯀꯣꯡꯒ꯭ꯔꯦꯁ ꯑꯣꯟꯖꯔꯒꯦ ꯃꯃꯤꯡ ꯑꯣꯟꯈꯤꯕꯗꯣ, ꯑꯗꯨꯃꯥꯏꯅ ꯑꯣꯟꯈꯤꯕꯒꯤ ꯃꯑꯣꯡꯗ ꯑꯁꯤ ꯃꯑꯣꯡꯗ ꯇꯥꯔꯛꯀꯗꯧ ꯃꯥꯜꯂꯦ꯫ ꯀꯩꯅꯣꯗ ꯇꯦꯛꯅꯤꯀꯦꯜ ꯑꯣꯏꯕ ꯄꯣꯠꯁꯨ ꯈꯔ ꯌꯥꯎꯕꯅꯤꯅ, ꯅꯠꯇ꯭ꯔꯒꯗꯤ ꯑꯩꯅ ꯏꯅꯧ ꯅꯧꯕ ꯄꯥꯔꯇꯤ ꯁꯦꯝꯃꯒꯗꯤ ꯃꯀꯣꯛꯇꯒꯤ ꯑꯃꯨꯛ ꯍꯧꯗꯣꯏꯅꯤꯅ, ꯏꯅꯧ ꯅꯧꯕ ꯄꯥꯔꯇꯤ ꯁꯦꯝꯗꯕꯤꯗ ꯈ꯭ꯋꯥꯏꯗꯒꯤ ꯆꯥꯎ ꯆꯥꯎꯅ ꯂꯩꯔꯤꯕ ꯄꯥꯔꯇꯤꯁꯤꯗ ꯑꯩꯈꯣꯏꯁꯤ ꯂꯣꯏ ꯌꯥꯎꯃꯤꯟꯅꯔꯒ ꯑꯆꯧꯕ ꯄꯥꯔꯇꯤꯗꯨꯒꯤ ꯃꯃꯤꯡꯗꯣ ꯑꯣꯟꯊꯣꯛꯑꯒ ꯃꯌꯥꯝ ꯂꯣꯏ ꯆꯟꯅꯕꯒꯤ ꯍꯥꯏꯇꯥꯔꯦ꯫ ꯑꯩꯅ NPP ꯌꯥꯎꯔꯦ ꯍꯥꯏꯔꯒꯗꯤ ꯃꯥꯏ ꯄꯥꯔꯇꯤ ꯍꯥꯟꯅꯒꯤ ꯑꯥꯏꯗꯦꯟꯇꯤꯇꯤ ꯁꯔꯦꯟꯗꯔ ꯇꯧꯔ ꯆꯪꯕꯒꯤ ꯃꯑꯣꯡ ꯆꯪꯕꯅꯤꯅ, ꯄꯨꯂꯞ ꯆꯪꯃꯤꯟꯅꯔꯀꯥꯟꯁꯤꯗ ꯏꯅꯧ ꯅꯧꯕ ꯑꯥꯏꯗꯦꯟꯇꯤꯇꯤ ꯑꯃ ꯁꯦꯝꯃꯁꯤ꯫ ꯑꯗꯨꯅ ꯑꯩꯈꯣꯏ ꯍꯥꯟꯅ ꯔꯦꯀꯒꯅꯥꯏꯖ ꯇꯧꯕ ꯄꯥꯔꯇꯤꯁꯤꯒꯤ ꯃꯃꯤꯡ ꯑꯣꯟꯊꯣꯛꯄ ꯑꯣꯏꯅ ꯇꯧꯔꯁꯤ ꯀꯥꯏ ꯍꯥꯏꯔꯛꯀꯗ꯭ꯔꯥ ꯍꯥꯏꯗꯅ ꯑꯩꯈꯣꯏꯅ ꯈꯤꯇꯪ ꯊꯥꯞꯂꯝꯃꯤ ꯌꯦꯡ ꯇꯥꯔꯁꯨ, ꯃꯈꯣꯏꯅ ꯃꯅꯨꯡꯗ ꯌꯥꯎꯔꯨꯕꯃꯛꯇꯤ ꯅꯠꯇꯕꯅꯤꯅ, ꯑꯗꯣ ꯃꯣꯏꯒꯤ ꯃꯅꯨꯡꯗ ꯗꯤꯁꯀꯁꯟ ꯃꯌꯥꯝꯗꯣ ꯀꯩ ꯂꯩꯒꯦꯗꯣ ꯎꯗꯕꯅꯤꯅ, ꯑꯗꯨꯒꯤ ꯄꯣꯠꯇꯣ ꯂꯥꯛꯇꯧ ꯃꯥꯜꯂꯦ꯫ ꯑꯗ ꯉꯁꯥꯏ ꯍꯥꯏꯔꯤꯕ ꯑꯩꯈꯣꯏꯒꯤ ꯌꯥꯎꯔꯛꯏ ꯄꯥꯔꯇꯤꯁꯤꯡꯁꯦ, ꯉꯁꯥꯏꯒꯤ ꯁꯝꯅ ꯍꯥꯏꯔꯀꯥꯟꯁꯤꯗ ꯑꯩꯈꯣꯏꯒꯤ ꯀꯩꯅꯣ, ꯅꯥꯒꯥꯂꯦꯟ ꯍꯥꯏꯔꯣꯅꯦ, ꯑꯩꯈꯣꯏ ꯀꯤꯀꯣꯟ ꯌꯥꯎꯔꯛꯏꯗꯣ, ꯃꯥꯁꯨ ꯍꯥꯟꯅ ꯀꯩꯅꯣ, BJP ꯌꯥꯎꯔꯝꯃꯦ, ꯃꯊꯪ ꯚꯣꯠ ꯀꯥꯗ꯭ꯔꯦ꯫ ꯑꯗꯨ ꯀꯥꯔꯛꯇ꯭ꯔꯀꯥꯟꯁꯤꯗ ꯑꯃꯨꯛ ꯁꯨꯝ ꯌꯥꯎꯔꯛꯄꯒꯤ ꯍꯥꯏꯕ ꯄꯣꯠꯁꯤꯃ, ꯃꯥꯅ ꯀꯌꯥꯝꯅ ꯅꯥꯒꯥꯂꯦꯟ ꯚꯣꯠ ꯀꯌꯥꯝ ꯄꯨꯔ ꯂꯥꯛꯇꯣꯏꯅꯣ ꯍꯥꯏꯕ ꯄꯣꯠꯁꯤꯃ ꯂꯥꯛꯀꯗꯧꯕ꯫ ꯑꯗꯨꯃꯥꯏꯅ ꯇꯧꯗꯅ ꯁ꯭ꯇꯦꯠ ꯈꯨꯗꯤꯡꯒꯤ ꯌꯥꯎꯔꯤ ꯃꯌꯥꯝꯁꯦ ꯑꯗꯨ ꯉꯥꯏꯔꯦ꯫ ꯑꯗ ꯑꯩꯈꯣꯏ ꯉꯁꯥꯏꯒꯤ ꯑꯥꯏꯗꯤꯌꯥꯗ ꯐꯖꯔꯒꯁꯨ ꯑꯩꯈꯣꯏ ꯄ꯭ꯔꯦꯛꯇꯤꯁꯇ ꯌꯥꯔꯛꯇꯕ ꯄꯣꯠ ꯂꯩꯗꯅ, ꯑꯥꯏꯗꯤꯌꯥꯁꯦ ꯌꯥꯝ ꯐꯖꯔꯦ ꯑꯗꯨꯒ ꯄ꯭ꯔꯦꯛꯇꯤꯁꯇ ꯌꯥꯔꯛꯇꯦ ꯍꯥꯏꯕ ꯄꯣꯠ ꯂꯥꯛꯀꯗ꯭ꯔꯥ ꯍꯥꯏꯗꯣ ꯑꯩꯈꯣꯏꯅ ꯃꯣꯏꯅ ꯃꯣꯏꯒꯤ ꯂꯤꯗꯔꯁꯤꯡ, ꯑꯅꯧꯕ ꯂꯤꯗꯔꯁꯤꯡꯁꯤꯒꯤ ꯃꯣꯏꯒꯤ ꯑꯣꯔꯒꯅꯥꯏꯖꯤꯡ ꯀꯦꯄꯥꯁꯤꯇꯤ, ꯃꯣꯏꯅ ꯑꯗꯨ ꯀꯃꯥꯏꯅ ꯇꯧꯗꯅ ꯃꯣꯏꯅ ꯁꯦꯝꯒꯠꯄ ꯉꯝꯃꯤ, ꯑꯗꯣ ꯀꯃꯥꯏꯅ ꯇꯧꯗꯅ ꯃꯣꯏꯅ ꯄ꯭ꯔꯣꯖꯦꯛ, ꯃꯣꯏꯒꯤ ꯀꯩꯅꯣꯁꯤ ꯄ꯭ꯔꯣꯖꯦꯛ ꯇꯧꯕ ꯉꯝꯃꯤ ꯍꯥꯏꯕꯒꯤ ꯃꯇꯨꯡ ꯏꯟꯅ ꯁꯤꯒꯤ ꯃꯣꯏꯒꯤ ꯁꯔꯚꯥꯏꯕꯦꯜꯁꯤꯁꯨ ꯂꯥꯛꯀꯗꯧꯕ꯫ ꯑꯗꯨꯒ ꯑꯩꯈꯣꯏ ꯅꯣꯔꯠ ꯏꯁꯀꯤ ꯃꯌꯥꯝꯗꯒꯤ ꯈꯤꯇꯪ, ꯏꯟꯗꯤꯌꯥꯒꯤ ꯑꯣꯏꯅ ꯌꯦꯡꯀꯥꯟꯗꯁꯨ ꯈꯤꯇꯪ ꯇꯣꯉꯥꯜꯂꯦ ꯍꯥꯏꯕꯁꯤꯗ ꯑꯗꯨꯝ ꯍꯥꯟꯅꯗꯒꯤꯁꯨ ꯑꯗꯨꯝ ꯈꯔ ꯈꯔ ꯑꯗꯨꯝ ꯎꯗꯅ ꯂꯥꯛꯄꯅꯤ, ꯕ꯭ꯔꯤꯇꯤꯁ ꯃꯇꯝꯗꯒꯤ ꯍꯥꯏꯕ꯫ ꯕ꯭ꯔꯤꯇꯤꯁ ꯃꯇꯝꯗ ꯐꯥꯎꯕ ꯏꯟꯗꯤꯌꯥ ꯏꯟꯗꯤꯄꯦꯟꯗꯦꯟꯁ ꯐꯪꯀꯥꯟꯁꯤꯗ ꯃꯣꯏꯅ ꯀ꯭ꯔꯥꯎꯟ ꯀꯣꯂꯣꯅꯤ ꯑꯃ ꯁꯦꯝꯒꯦ ꯇꯧꯔꯝꯃꯤꯅꯤ꯫ ꯑꯩꯈꯣꯏꯒꯤ ꯅꯣꯔꯠ ꯏꯁꯀꯤ ꯆꯤꯡꯒꯤ ꯂꯝ ꯍꯥꯏꯇꯥꯔꯦ, ꯃꯌꯥꯝꯁꯤ ꯂꯣꯏ ꯄꯨꯜꯂꯒ, ꯑꯗꯨꯒ ꯀꯦꯄꯤꯇꯦꯜꯁꯤꯅ ꯃꯣꯏꯒꯤ ꯗꯤꯁꯀꯁꯟꯗ ꯌꯥꯎꯔꯝꯃꯤꯁꯤ ꯑꯥꯏꯗꯔ ꯁꯤꯂꯣꯡ ꯑꯣꯔ ꯂꯥꯁꯇ ꯇꯥꯔꯛꯄ ꯏꯝꯐꯥꯜ ꯀꯦꯄꯤꯇꯦꯜ ꯑꯣꯏꯕ ꯃꯑꯣꯡꯅꯤ ꯇꯧꯔꯤꯁꯦ꯫ ꯌꯥꯝ ꯑꯆꯧꯕ ꯕꯔꯃꯥꯒꯤ ꯂꯝ, ꯑꯩꯈꯣꯏ ꯆꯤꯟ ꯁ꯭ꯇꯦꯠ ꯑꯗꯩ ꯀꯥꯆꯤꯟ ꯃꯌꯥꯝꯁꯨ ꯂꯣꯏ ꯌꯥꯎꯔꯒ ꯀ꯭ꯔꯥꯎꯟ ꯀꯣꯂꯣꯅꯤ ꯑꯃ ꯂꯩꯔꯝꯃꯒ ꯀꯃꯥꯏꯅ ꯇꯧꯒꯦ ꯃꯣꯏ ꯄ꯭ꯂꯥꯟ ꯂꯩꯖꯔꯝꯃꯤꯅꯤ꯫ ꯔꯣꯕꯔꯠ ꯔꯦꯗꯅ ꯑꯁꯥꯝꯒꯤ ꯒꯕꯔꯅꯔ, ꯃꯥꯅ ꯏꯕ ꯔꯤꯄꯣꯔꯠ ꯑꯃꯗ ꯁꯤ ꯃꯣꯏ ꯃꯔꯤꯅꯤ ꯏꯔꯝꯃꯤꯁꯦ꯫ ꯃꯣꯏ ꯔꯤꯄꯣꯔꯠ ꯃꯔꯤ ꯂꯩꯀꯥꯟꯁꯤꯗ ꯃꯥꯒꯤꯗꯨꯅ ꯍꯦꯟꯅ ꯈ꯭ꯋꯥꯏ ꯏꯂꯥꯕꯣꯔꯦꯠ ꯑꯣꯏꯕ ꯍꯥꯏꯇꯥꯔꯦ꯫ ꯁꯨꯃꯥꯏꯅ ꯊꯝꯃꯝꯁꯤ, ꯃꯣꯏꯁꯤꯡꯁꯤ ꯏꯟꯗꯤꯌꯥ ꯄꯨꯟꯕ ꯅꯨꯡꯉꯥꯏꯔꯣꯏꯒ ꯍꯥꯏꯕ ꯄꯣꯠꯇꯣ꯫ ꯑꯗꯣ ꯏꯟꯗꯤꯌꯥꯗ ꯄꯨꯜꯂꯦ ꯍꯧꯖꯤꯛꯁꯤ, ꯄꯨꯜꯂꯀꯥꯟꯗꯁꯨ ꯑꯩꯈꯣꯏꯒꯤ ꯅꯣꯔꯠ ꯏꯁꯀꯤ ꯈꯤꯇꯪ ꯗꯤꯁꯇꯤꯡꯇꯤꯞ ꯑꯣꯏꯕ ꯑꯥꯏꯗꯦꯟꯇꯤꯇꯤ ꯑꯃ ꯂꯩꯁꯤ ꯀꯃꯥꯏꯅ ꯇꯧꯅ ꯄ꯭ꯔꯣꯖꯦꯛ ꯇꯧꯁꯤꯒꯦ ꯍꯥꯏ ꯀꯥꯟꯁꯤꯗ, ꯁꯤꯒꯤ ꯄ꯭ꯔꯣꯕ꯭ꯂꯦꯝꯁꯤ ꯂꯥꯛꯑ ꯀꯥꯟꯁꯤꯗ ꯉꯁꯥꯏꯒꯤ ꯄꯥꯔꯇꯤ ꯑꯃ ꯐꯣꯔꯝ ꯇꯧꯔꯛꯏꯁꯤꯁꯨ ꯑꯗꯨꯒꯤ ꯃꯤꯠꯌꯦꯡꯗꯒꯤꯁꯨ ꯑꯣꯏꯅꯤꯅ ꯈꯜꯂꯦ꯫ ꯑꯗꯣ ꯑꯣꯏꯔꯀꯥꯟꯁꯤꯗ ꯑꯗꯨꯒꯤ ꯍꯥꯏꯁꯦ ꯉꯁꯥꯏ ꯍꯥꯏꯅ ꯑꯥꯏꯗꯤꯌꯥ ꯐꯖꯔꯒ ꯄ꯭ꯔꯦꯛꯇꯤꯁꯁꯦ ꯌꯥꯗꯕ ꯄꯣꯠꯁꯤ ꯑꯣꯏꯔꯛꯀꯗ꯭ꯔꯥ ꯍꯥꯏꯕꯁꯦ, ꯁꯤꯁꯨ ꯑꯩꯈꯣꯏꯅ ꯆꯦꯂꯦꯟꯖ ꯑꯆꯧꯕꯅꯤ, ꯌꯥꯝ ꯑꯆꯧꯕ ꯆꯦꯂꯦꯟꯖꯅꯤ꯫ ꯁꯤꯗꯩꯁꯤꯗ ꯁꯤꯡꯅꯕ ꯑꯆꯧꯕ ꯑꯃꯅꯤ꯫ ꯑꯗꯨ ꯉꯝꯃꯒꯗꯤ ꯌꯥꯝ ꯐꯔꯦ, ꯑꯗ ꯉꯝꯒꯗ꯭ꯔꯥ ꯉꯝꯃꯣꯏꯗ꯭ꯔꯥ ꯍꯥꯏꯕ ꯄꯣꯠꯁꯤ ꯂꯩꯔꯦ꯫ ꯉꯝꯈ꯭ꯔꯒꯗꯤ ꯉꯁꯥꯏꯒꯤ ꯑꯥꯏꯗꯦꯟꯇꯤꯇꯤ ꯅꯣꯔꯠ ꯏꯁꯀꯤ ꯑꯣꯏꯅ ꯄꯨꯂꯞꯀꯤ ꯑꯣꯏꯅ, ꯀꯩꯅꯣ, ꯑꯩꯈꯣꯏꯒꯤ ꯁꯣꯝ ꯅꯥꯀꯟꯒꯤ ꯄꯣꯂꯤꯇꯤꯀꯦꯜ ꯑꯦꯁꯄꯤꯔꯦꯁꯟ ꯃꯌꯥꯝꯁꯤ ꯂꯣꯏꯅ ꯀꯝꯕꯥꯏꯟ ꯇꯧꯃꯤꯟꯅꯔꯒꯗꯤ, ꯂꯣꯕꯤ ꯆꯥꯎꯔꯛꯄ, ꯄꯣꯂꯤꯇꯤꯛꯁꯀꯤ ꯍꯧꯅꯕꯤ ꯑꯩꯈꯣꯏꯒꯤ ꯂꯣꯕꯤ ꯆꯥꯎꯔꯒꯗꯤ, ꯁꯥꯎꯠ ꯍꯥꯏꯔ ꯀꯥꯟꯗ ꯑꯗꯨꯝ ꯁꯥꯎꯠꯀꯤ ꯂꯤꯡ ꯂꯩꯁꯦ, ꯁꯥꯎꯠꯇ ꯃꯣꯏꯁꯨ, ꯑꯗꯨꯃꯛꯇꯁꯨ ꯑꯩꯈꯣꯏ ꯁꯥꯎꯠꯇꯁꯨ ꯑꯗꯨꯝ ꯗꯤꯕꯤꯖꯟ ꯆꯥꯎ ꯆꯥꯎꯅ ꯂꯩꯔꯤ꯫ ꯃꯣꯏꯁꯨ ꯁꯝꯅ ꯍꯥꯏꯔꯒ DMK ꯍꯥꯏ ꯀꯥꯟꯁꯤꯗ AIDMKꯅ ꯊꯣꯛꯂꯛꯄ ꯐꯦꯛꯁꯟ ꯊꯣꯛꯅ ꯇꯧꯔꯤꯁꯤꯅ꯫ ꯑꯗꯨꯃꯥꯏꯅ ꯂꯩꯖꯔꯒꯁꯨ ꯄꯨꯂꯞꯀꯤ ꯑꯣꯏꯅ ꯕ꯭ꯂꯣꯛ ꯑꯣꯏꯅ ꯏꯜꯂꯛ ꯀꯥꯟꯁꯤꯗ ꯑꯩꯈꯣꯏ ꯑꯁꯤꯗꯤ ꯑꯩꯈꯣꯏ ꯌꯥꯔꯣꯏ ꯍꯥꯏ ꯀꯥꯟꯁꯤꯗ, ꯄꯨꯂꯞ ꯌꯥꯔ ꯀꯥꯟꯁꯤꯗ, ꯄꯨꯂꯞ ꯑꯣꯏꯅ ꯂꯦꯞꯃꯤꯟꯅꯔꯝꯃꯤ ꯀꯥꯟꯁꯤꯗ, ꯕ꯭ꯂꯣꯛ ꯆꯥꯎꯔꯤꯈꯩ ꯍꯦꯟꯅ ꯀꯥꯟꯅꯩ ꯍꯥꯏꯁꯤꯃꯗꯤ ꯄꯣꯂꯤꯇꯤꯛꯁꯀꯤ ꯃꯇꯨꯡ ꯏꯟꯅ ꯂꯩꯔꯦꯅ꯫ ꯑꯗꯨꯅ ꯁꯨꯃꯥꯏꯅ ꯕ꯭ꯂꯣꯛ ꯑꯆꯧꯕ ꯑꯃ ꯁꯦꯝꯃꯛꯄꯁꯤ ꯌꯥꯝ ꯁꯛꯁꯦꯁꯐꯨꯜ ꯑꯣꯏꯔꯒꯗꯤ ꯌꯥꯝ ꯐꯩ꯫ ꯁꯛꯁꯦꯁꯐꯨꯜ ꯑꯣꯏꯍꯧꯗ꯭ꯔꯒꯗꯤ ꯍꯥꯏꯁꯤ ꯉꯁꯥꯏꯒꯤ ꯑꯗꯨꯝ, ꯁꯦ ꯃꯊꯪꯒꯤꯗ ꯚꯣꯠ ꯀꯥꯕ ꯌꯥꯝ ꯉꯝꯗ꯭ꯔꯦꯒ ꯍꯥꯏꯔꯣꯅꯦ꯫ ꯑꯗꯨ ꯑꯣꯏꯔꯒꯗꯤ ꯀꯔꯤꯝ ꯀꯨꯏꯁꯨ ꯃꯌꯥꯝꯁꯨ ꯍꯟꯗꯣꯛꯅꯈꯤꯕꯁꯨ ꯌꯥꯎꯅꯔꯒꯗꯤ, ꯀꯩꯒꯤꯅꯣꯗ, ꯑꯩꯈꯣꯏꯒꯤ ꯄꯣꯂꯤꯇꯤꯛꯁꯁꯤꯗ ꯄꯥꯋꯔ ꯌꯥꯎꯗ꯭ꯔꯒꯗꯤ ꯄꯣꯂꯤꯇꯤꯛꯁꯁꯤ ꯀꯩꯅꯣ, ꯑꯥꯔꯊ ꯊꯣꯛꯇꯦꯅ꯫ ꯑꯗꯣ ꯄꯥꯋꯔꯁꯤ ꯌꯥꯎ ꯉꯝꯅꯤ ꯍꯥꯏꯕꯒꯤ ꯑꯁꯥꯁꯤ ꯎꯅꯔꯛꯇ꯭ꯔꯀꯥꯟꯗꯗꯤ ꯃꯥꯒꯤ ꯀꯣꯍꯤꯖꯟ ꯑꯣꯏꯕ, ꯃꯥꯒꯤ ꯃꯌꯥꯝꯁꯤ ꯄꯨꯟꯁꯤꯟꯕꯒꯤ ꯐꯣꯔꯁꯁꯤꯁꯨ ꯁꯣꯟꯊꯔꯛꯄ꯫ ꯑꯗꯨꯅ ꯈꯤꯇꯪ ꯁꯣꯟꯊꯔꯛꯄ, ꯑꯗꯨꯕꯨ ꯑꯦꯛꯁꯄꯦꯔꯤꯃꯦꯟ ꯑꯆꯧꯕ ꯍꯥꯏꯇꯥꯔꯦ꯫ ꯑꯦꯛꯁꯄꯦꯔꯤꯃꯦꯟ ꯑꯆꯧꯕꯅꯤ, ꯁꯛꯁꯦꯁꯐꯨꯜ ꯑꯣꯏꯔꯒꯗꯤ ꯌꯥꯝ ꯐꯩ꯫ ꯁꯛꯁꯦꯁꯐꯨꯜ ꯑꯣꯏꯍꯧꯗ꯭ꯔꯒꯗꯤ ꯑꯗꯨꯝ ꯉꯁꯥꯏꯒꯤ ꯍꯥꯃꯨ ꯍꯥꯃꯨ ꯇꯥꯔꯒ ꯇꯣꯛꯈꯤꯕꯒꯤ ꯐꯤꯕꯝ ꯂꯩꯕ꯫ ꯑꯗꯨꯒ ꯉꯁꯥꯏꯒꯤ ꯍꯥꯏꯕ, ꯑꯩꯈꯣꯏꯒꯤ ꯑꯅꯧꯕ ꯏꯟꯗꯤꯌꯥꯒꯤꯗꯁꯨ ꯇꯣꯉꯥꯟ ꯇꯣꯉꯥꯟꯕ ꯄꯣꯂꯤꯇꯤꯀꯦꯜ ꯐꯣꯔꯁꯦꯁ ꯃꯌꯥꯝꯁꯤꯗ ꯁꯤ ꯇꯣꯉꯥꯟꯅ ꯂꯦꯞ ꯉꯝꯕꯒꯤ ꯅꯠꯇꯅ ꯑꯃꯗ ꯌꯥꯎꯁꯜꯂ ꯇꯧꯕꯤ ꯅꯞꯁꯤꯟꯕꯤ ꯇꯧꯔꯒꯗꯤ ꯑꯗꯨꯝ ꯑꯇꯣꯞꯄ ꯌꯥꯎꯔꯦ, ꯑꯇꯣꯞꯄ ꯃꯣꯏ ꯅꯞꯄꯨꯔꯤ ꯄꯥꯔꯇꯤꯗꯨꯒꯤ ꯃꯃꯤ ꯑꯣꯏꯅ ꯑꯗꯨꯝ ꯂꯩꯈ꯭ꯔꯒꯗꯤ ꯌꯥꯝꯅ ꯑꯥ ꯌꯧ ꯉꯝꯗꯦꯗꯅ꯫ ꯑꯗꯣ ꯁꯤꯒꯤ ꯄꯣꯠꯁꯦ ꯑꯩꯈꯣꯏꯅ ꯈꯤꯇꯪ ꯏꯅꯧ ꯅꯧꯅ ꯐꯣꯔꯝ ꯇꯧꯔꯛꯄꯅꯤꯅ ꯑꯩꯈꯣꯏꯅ ꯍꯦꯛ ꯍꯥꯏꯗꯤ ꯌꯥꯔꯣꯏ꯫ ꯑꯗꯨꯒ ꯑꯦꯛꯁꯄꯦꯔꯤꯃꯦꯟꯕꯨꯗꯤ ꯌꯥꯝꯅ ꯐꯕ ꯍꯥꯏꯇꯥꯔꯦ꯫ ꯑꯩꯈꯣꯏ ꯃꯌꯥꯝꯒꯤ ꯍꯥꯟꯅꯗꯤ ꯁꯨꯝ ꯉꯥꯡꯅ ꯂꯩꯕ ꯃꯌꯥꯝꯅ ꯅꯣꯔꯠ ꯏꯁꯀꯤ ꯍꯦꯛ ꯇꯧꯔ ꯀꯥꯟꯁꯤꯗ ꯏꯔꯥꯡ ꯄ꯭ꯔꯣꯕ꯭ꯂꯦꯝ ꯊꯣꯛꯑꯀꯥꯟꯗꯁꯨ, ꯗꯦꯜꯂꯤꯗ ꯊꯣꯛꯂꯀꯥꯟꯗꯁꯨ ꯅꯣꯔꯠ ꯏꯁꯀꯤ ꯄ꯭ꯔꯣꯕ꯭ꯂꯦꯝ, ꯑꯗꯩ ꯑꯃꯔꯣꯝ ꯆꯠꯂꯒꯁꯨ ꯅꯍꯥꯟꯋꯥꯏ ꯏꯔꯥꯡ ꯊꯣꯛꯑꯒꯁꯨ ꯁꯨꯃꯥꯏꯅ ꯁꯨꯝ north east, north east, north east ꯂꯥꯛꯄꯁꯤꯗ ꯄꯨꯂꯞꯀꯤ ꯑꯣꯏꯕ ꯈꯔ ꯌꯥꯎꯃꯤꯟꯅꯔꯤꯕꯁꯤ ꯑꯩꯈꯣꯏꯒꯤ ꯃꯌꯥꯝꯁꯤ ꯏꯟꯇꯔꯦꯁ ꯃꯥꯟꯅꯕ꯫ ꯑꯗꯩ ꯏꯟꯇꯔꯦꯁ ꯃꯥꯟꯅꯕ ꯀꯥꯡꯕꯨꯁꯤꯅ ꯃꯣꯏꯒꯤ ꯏꯟꯇꯔꯦꯁꯇꯨ ꯄꯨꯁ ꯇꯧꯅꯕꯒꯤ, ꯃꯌꯥꯝꯗ ꯈꯪꯍꯟꯅꯕꯒꯤ ꯇꯧꯔꯀꯥꯟꯁꯤꯗ ꯄꯨꯂꯞ ꯄꯨꯜꯂꯒ ꯂꯦꯞꯃꯤꯟꯅꯕ ꯑꯃꯗꯤ ꯐꯩ꯫ ꯑꯗ ꯁꯤꯒꯤ ꯈꯣꯡꯐꯝꯁꯤꯗ ꯃꯣꯏꯅ ꯂꯦꯞꯄꯤꯁꯤ ꯃꯐꯝ ꯆꯥꯔꯕ꯭ꯔꯥ, ꯐꯥꯎꯟꯗꯦꯁꯟ ꯆꯨꯝꯃꯕ꯭ꯔꯥ ꯀꯥꯏꯁꯤꯗꯤ ꯃꯣꯏ ꯂꯤꯗꯔꯁꯤꯞꯀꯤ ꯃꯇꯨꯡ ꯏꯟꯅ ꯃꯣꯏ ꯁꯦꯝꯒꯠꯂꯛꯄ ꯃꯇꯨꯡ ꯂꯩꯔꯦ꯫ ꯑꯗꯨꯒ ꯑꯥꯏꯗꯤꯌꯥ ꯑꯣꯏꯅꯗꯤ ꯐꯩ, ꯑꯗꯨꯒ ꯀꯩꯅꯣꯁꯤ ꯄ꯭ꯔꯦꯛꯇꯤꯁꯇ ꯀꯃꯥꯏꯅ ꯇꯧꯔꯛꯇꯣꯏꯅꯣ ꯑꯩꯈꯣꯏꯅ ꯍꯧꯖꯤꯛꯇꯤ ꯏꯂꯥꯏ ꯂꯥꯏꯅ ꯄ꯭ꯔꯤꯗꯤꯛ ꯇꯧꯕꯗꯤ ꯌꯥꯔꯣꯏ, ꯑꯗꯨꯃꯥꯏꯅ ꯊꯝꯖꯒꯦ꯫